ꯑꯍꯥꯟꯕꯃꯛꯇꯗ ꯃꯌꯥꯝ ꯄꯨꯝꯅꯃꯛꯄꯨ ꯆꯦꯅꯦꯜ ꯑꯁꯤꯒꯤ ꯃꯥꯏꯀꯩꯗꯒꯤ ꯊꯣꯏꯕꯤ ꯀꯩꯁꯥꯝꯅ ꯇꯔꯥꯝꯅ ꯑꯣꯛꯆꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ꯫ ꯋꯥꯔꯤ ꯑꯁꯤꯕꯨ ꯏꯕꯤꯔꯛꯄꯅ ꯕꯦꯝꯃ ꯆꯅꯨ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ, ꯃꯌꯥꯝ ꯄꯨꯟꯅ ꯇꯥꯃꯤꯟꯅꯔꯁꯤ꯫ ꯊꯥꯏꯅ ꯃꯃꯥꯡꯉꯩ ꯃꯇꯝ ꯑꯃꯗ ꯈꯨꯜ ꯑꯃꯗ ꯂꯩꯃꯇꯣꯟ ꯀꯧꯕꯤ ꯂꯨꯈ꯭ꯔꯥꯕꯤ ꯑꯃ ꯂꯩꯔꯝꯃꯤ꯫ ꯂꯩꯃꯇꯣꯟꯒꯤ ꯃꯄꯨꯔꯣꯏꯕꯗꯤ ꯂꯥꯏꯑꯣꯡ ꯈꯪꯗꯕ ꯂꯥꯏꯅꯥ ꯑꯃꯅ ꯅꯥꯕꯗꯒꯤ ꯇꯥꯏꯕꯪꯄꯥꯜ ꯊꯥꯗꯣꯛꯈꯤꯔꯝꯃꯤ꯫ ꯂꯩꯃꯇꯣꯟꯒꯤ ꯃꯆꯥꯅꯨꯄꯤ ꯑꯃ ꯂꯩꯔꯝꯃꯤ꯫ ꯃꯃꯤꯡꯅ ꯂꯥꯏꯖꯥ ꯍꯥꯏꯅ ꯀꯧꯔꯝꯃꯤ꯫ ꯂꯥꯏꯖꯥ ꯃꯁꯛ ꯃꯇꯧ ꯌꯥꯝꯅ ꯐꯖꯔꯝꯃꯤ꯫ ꯃꯁꯛ ꯃꯇꯧ ꯐꯖꯕ ꯈꯛꯇ ꯅꯠꯇꯅ ꯊꯕꯛꯁꯨ ꯌꯥꯝꯅ ꯐꯔꯝꯃꯤ꯫ ꯂꯥꯏꯖꯥ ꯐꯤ ꯁꯥꯗꯨꯅ ꯃꯃꯥꯒꯤ ꯃꯇꯦꯡ ꯄꯥꯡꯂꯝꯃꯤ꯫ ꯈꯨꯜ ꯂꯩꯀꯥꯏ ꯑꯗꯨꯗ ꯃꯆꯥ ꯃꯁꯨ ꯋꯥꯔꯛꯄꯗ ꯂꯥꯏꯖꯥꯒꯤ ꯃꯇꯧ ꯇꯝꯖꯧ ꯍꯥꯏꯅ ꯐꯥꯎꯕ ꯍꯥꯏꯅꯔꯝꯃꯤ꯫ ꯂꯩꯃꯇꯣꯟ ꯀꯩꯊꯦꯜ ꯆꯠꯅꯕ ꯍꯥꯏꯗꯨꯅ ꯂꯣꯏꯁꯤꯜꯂꯝꯃꯤ꯫ ꯂꯣꯏꯁꯤꯟꯕ ꯂꯣꯏꯔꯗꯨꯅ ꯃꯆꯥꯅꯨꯄꯤ ꯂꯥꯏꯖꯥꯕꯨ ꯀꯧꯔꯛꯂꯝꯃꯤ꯫ ꯂꯥꯏꯖꯥꯁꯨ ꯇꯥꯔꯗꯨꯅ ꯏꯃꯨꯡꯗꯒꯤ ꯊꯣꯛꯂꯛꯂꯝꯃꯤ꯫ "ꯏꯃꯥ, ꯑꯩꯕꯨ ꯀꯧꯕ꯭ꯔꯣ?" ꯂꯩꯃꯇꯣꯟ ꯃꯆꯥꯕꯨ ꯌꯦꯡꯗꯨꯅ, "ꯏꯃꯥ ꯀꯩꯊꯦꯜ ꯆꯠꯂꯒꯦ꯫ ꯀꯩꯊꯦꯜ ꯄꯣꯠꯌꯣꯝꯁꯦ ꯑꯃꯨꯛꯇ ꯊꯥꯡꯒꯠꯂꯔꯥꯎꯋꯣ, ꯏꯇꯣꯝꯇꯅ ꯉꯝꯗ꯭ꯔꯦꯕ꯫" "ꯍꯣꯏ ꯏꯃꯥ꯫" ꯂꯥꯏꯖꯥꯅ ꯃꯃꯥꯒꯤ ꯀꯩꯊꯦꯜ ꯄꯣꯠꯌꯣꯝ ꯑꯗꯨꯕꯨ ꯊꯥꯡꯒꯠꯄꯤꯔꯝꯃꯤ꯫ ꯂꯩꯃꯇꯣꯟ ꯃꯆꯥꯅꯨꯄꯤꯗ ꯌꯦꯡꯗꯨꯅ, "ꯏꯃꯥ ꯆꯠꯂꯨꯈꯤꯒꯦ꯫ ꯅꯤꯡꯊꯤ ꯅꯤꯡꯊꯤꯅ ꯂꯩꯔꯝꯃꯨ꯫ ꯅꯅꯦ ꯆꯥꯎꯕꯤ ꯂꯥꯛꯂꯕꯗꯤ ꯏꯃꯥ ꯍꯣꯔꯦꯟ ꯀꯩꯊꯦꯜ ꯍꯜꯂꯛꯂꯒ ꯆꯪꯉꯛꯂꯒꯦꯗꯅ ꯍꯥꯏꯌꯨꯀꯣ꯫" "ꯍꯣꯏ ꯏꯃꯥ꯫" ꯂꯩꯃꯇꯣꯟꯁꯨ ꯆꯠꯈ꯭ꯔꯦ꯫ ꯂꯩꯃꯇꯣꯟꯅ ꯊꯣꯡꯒꯥꯜ ꯌꯧꯔꯛꯄꯗ ꯑꯌꯤꯡꯕꯤꯒ ꯊꯦꯡꯅꯔꯝꯃꯤ꯫ ꯑꯌꯤꯡꯕꯤ ꯂꯩꯃꯇꯣꯟꯕꯨ ꯎꯕꯗ, "ꯏꯃꯥꯕꯣꯛ, ꯀꯩꯊꯦꯜ ꯆꯠꯇꯣꯏꯔꯣ?" ꯂꯩꯃꯇꯣꯟ ꯅꯣꯛꯐꯦꯠ ꯇꯧꯗꯨꯅ, "ꯏꯃꯥꯕꯣꯛꯁꯦ ꯀꯩꯊꯦꯜ ꯆꯠꯂꯨꯒꯦ ꯇꯧꯕꯅꯤ, ꯅꯇꯥ ꯂꯩꯍꯧꯕꯅꯦ, ꯆꯪꯉꯨ ꯆꯪꯉꯨ꯫" "ꯍꯣꯏ ꯏꯃꯥꯕꯣꯛ꯫" ꯂꯩꯃꯇꯣꯟꯁꯨ ꯆꯠꯈ꯭ꯔꯦ, ꯑꯌꯤꯡꯕꯤꯁꯨ ꯆꯪꯂꯛꯏ꯫ ꯂꯥꯏꯖꯥꯗꯨ ꯐꯤ ꯁꯥꯗꯨꯅ ꯂꯩꯔꯝꯃꯤ꯫ ꯃꯗꯨ ꯎꯕꯗ, "ꯃꯤ ꯃꯆꯥꯗꯤ ꯊꯕꯛ ꯐꯈꯤꯕꯁꯤꯅ ꯑꯩꯈꯣꯏꯗ ꯉꯥꯏꯔꯦ ꯃꯤꯔꯦꯝ ꯑꯣꯏꯔꯤꯁꯦ꯫" ꯂꯥꯏꯖꯥ ꯑꯌꯤꯡꯕꯤꯗ ꯌꯦꯡꯗꯨꯅ, "ꯊꯕꯛ ꯐꯕ ꯅꯠꯇꯤꯌꯦ, ꯏꯅꯦ ꯇꯣꯝꯕꯤꯅ ꯍꯣꯔꯦꯟ ꯐꯤ ꯂꯧꯕ ꯂꯥꯛꯀꯅꯤ, ꯂꯣꯏꯁꯤꯜꯂꯝꯃꯣ ꯍꯥꯏꯕꯗꯨꯗ ꯂꯣꯏꯁꯤꯟꯒꯦ ꯇꯧꯔꯝꯕꯅꯤ꯫ ꯑꯗꯣ ꯅꯪꯕꯨ ꯀꯥꯏ ꯆꯠꯂꯨꯕꯅꯣ?" "ꯑꯩꯅ ꯂꯥꯛꯄꯕꯨ ꯀꯩꯒꯤ ꯑꯣꯏꯅꯤ? ꯅꯪꯉꯣꯟꯗ ꯄꯥꯎ ꯑꯃ ꯇꯝꯒꯦ ꯍꯥꯏꯗꯨꯅ ꯂꯥꯛꯂꯤꯕꯅꯤ꯫" "ꯀꯩ ꯄꯥꯎꯅꯣ ꯏꯇꯥ?" "ꯑꯇꯩ ꯅꯠꯇꯦ, ꯇꯥ ꯁꯥꯌꯣꯟꯒꯤꯅꯤ꯫ ꯇꯥ ꯁꯥꯌꯣꯟꯗꯣ ꯉꯔꯥꯡ ꯏꯁꯤꯡ ꯁꯣꯛꯄ ꯆꯠꯄꯗ ꯊꯦꯡꯅꯩ꯫ ꯅꯪꯒꯤ ꯋꯥꯈꯜꯗ ꯃꯥꯗꯣ ꯉꯥꯎꯆꯠꯅꯔꯦ ꯍꯥꯏꯅ ꯍꯥꯏ꯫ ꯅꯪꯁꯨ ꯀꯣꯛ ꯌꯥꯎꯈ꯭ꯔꯣ꯫ ꯃꯤꯕꯨ ꯑꯁꯨꯛ ꯊꯤꯅ ꯑꯣꯠꯄꯁꯤꯕꯨ ꯍꯧꯅꯕ꯭ꯔꯣ? ꯅꯪ ꯄꯥꯞ ꯁꯣꯏꯗꯅ ꯄꯨꯖꯅꯤ꯫ ꯇꯥ ꯁꯥꯌꯨꯅ ꯅꯪꯕꯨ ꯇꯥꯟꯅꯖꯔꯛꯂꯤꯕꯁꯦ ꯆꯍꯤ 4 ꯍꯥꯏꯔꯝꯃꯅꯤ꯫ ꯅꯪꯅ ꯁꯨꯛꯌꯥ ꯌꯥꯕꯤꯗꯦ꯫ ꯀꯩꯒꯤꯅꯣꯕ ꯅꯪꯅ ꯇꯥ ꯁꯥꯌꯣꯟꯗ ꯌꯥꯗ꯭ꯔꯤꯕꯁꯦ? ꯃꯁꯛ ꯊꯤꯕꯁꯨ ꯅꯠꯇꯦ, ꯏꯅꯥꯛ ꯍꯥꯏꯔ ꯈꯨꯜꯂꯤ꯫ ꯀꯔꯤꯗꯅꯣꯕ ꯅꯪꯅ ꯃꯥ ꯄꯥꯝꯗ꯭ꯔꯤꯁꯦ?" ꯂꯥꯏꯖ ꯁꯣꯔ ꯑꯁꯥꯡꯕ ꯑꯃ ꯍꯣꯟꯊꯗꯨꯅ, "ꯏꯇꯥ, ꯇꯥ ꯁꯥꯌꯣꯟ ꯍꯣꯏꯒ ꯑꯩꯈꯣꯏꯒ ꯊꯥꯛ ꯌꯥꯝ ꯈꯦꯠꯅꯩ꯫ ꯇꯥ ꯁꯥꯌꯣꯟꯅ ꯑꯩꯕꯨ ꯅꯨꯡꯁꯤꯔꯕꯁꯨ, ꯇꯥ ꯁꯥꯌꯣꯟ ꯍꯣꯏꯒꯤ ꯏꯃꯨꯡꯒꯤ ꯃꯤꯅ ꯑꯩ ꯀꯩꯁꯨ ꯄꯥꯝꯃꯣꯏ꯫ ꯑꯩꯒꯤ ꯃꯔꯝꯒꯤ ꯏꯃꯥꯕꯨ ꯃꯤꯅ ꯊꯤꯅ ꯉꯥꯡꯍꯟꯕ ꯑꯩ ꯄꯥꯝꯗꯦꯌꯦ ꯏꯇꯥ꯫" "ꯑꯗꯨꯒꯤ ꯑꯣꯏꯔꯦꯀꯣ ꯅꯪꯅ ꯇꯥ ꯁꯥꯌꯣꯟꯗ ꯌꯥꯗ꯭ꯔꯤꯕꯁꯤꯗꯤ? ꯕꯦꯝꯃ, ꯑꯗꯨꯒꯤ ꯑꯣꯏꯔꯗꯤ ꯀꯩꯝꯇ ꯈꯜꯂꯨꯅꯨ꯫ ꯅꯣꯏꯒꯤ ꯏꯃꯨꯡꯒꯤ ꯃꯤꯅ ꯌꯥꯕ ꯌꯥꯗꯕ, ꯇꯥ ꯁꯥꯌꯣꯟꯅ ꯅꯪꯕꯨ ꯊꯃꯣꯏ ꯁꯦꯡꯅ ꯅꯨꯡꯁꯤꯖꯔꯤꯕꯁꯤꯗꯤ꯫ ꯑꯩꯗꯤ ꯈꯪꯗꯦ, ꯇꯥ ꯁꯥꯌꯣꯟ ꯍꯦꯛ ꯊꯦꯡꯅꯕꯗ ꯏꯇꯥ ꯂꯥꯏꯖꯅ ꯌꯥꯔꯦ ꯍꯥꯏꯅ ꯍꯥꯏꯈ꯭ꯔꯒꯗꯧꯅꯤꯀꯣ꯫ ꯏꯇꯥ, ꯍꯥꯏꯔꯨꯅꯨꯀꯣ꯫" ꯑꯁꯨꯝꯅ ꯂꯥꯏꯖꯒ ꯑꯌꯤꯡꯕꯤꯒꯗꯨ ꯋꯥꯔꯤ ꯁꯥꯟꯅꯔꯝꯃꯤ꯫ ꯑꯌꯤꯡꯕꯤꯅ ꯁꯤꯟꯗꯨꯅ ꯂꯥꯏꯖꯒ ꯄꯥꯔꯤꯒ ꯅꯨꯡꯁꯤꯅꯍꯜꯂꯝꯃꯤ꯫ ꯂꯥꯏꯖ ꯃꯥꯁꯨ ꯇꯞꯅ ꯇꯞꯅ ꯁꯥꯌꯣꯟꯕꯨ ꯅꯨꯡꯁꯤꯔꯛꯂꯝꯃꯤ꯫ ꯑꯗꯨꯝꯅ ꯅꯨꯡꯁꯤꯅꯔꯛꯄꯗꯨꯅ ꯑꯅꯤꯗꯨ ꯌꯥꯝ ꯊꯤꯅ ꯅꯨꯡꯁꯤꯅꯕ ꯍꯥꯏꯕꯗꯨ ꯑꯣꯏꯔꯝꯃꯤ꯫ ꯅꯣꯡꯃꯒꯤ ꯅꯨꯃꯤꯠꯅꯤ꯫ ꯁꯥꯌꯣꯟꯒ ꯂꯥꯏꯖꯒꯗꯨ ꯃꯐꯝ ꯑꯃꯗ ꯎꯅꯗꯨꯅ ꯋꯥꯔꯤ ꯁꯥꯔꯤ꯫ ꯁꯥꯌꯣꯟ, "ꯏꯃꯥꯗꯤ ꯑꯅꯥ ꯑꯌꯦꯛ ꯌꯥꯎꯗꯕ ꯅꯠꯇ꯭ꯔꯣ, ꯂꯥꯏꯖ?" "ꯌꯥꯎꯗꯤꯌꯦ, ꯇꯥ ꯁꯥꯌꯣꯟ꯫" ꯁꯥꯌꯣꯟ ꯅꯣꯛꯐꯦꯠ ꯇꯧꯅ, "ꯂꯥꯏꯖ, ꯑꯩꯗꯤ ꯅꯪꯒ ꯑꯩꯒ ꯑꯁꯨꯝꯅ ꯅꯨꯡꯁꯤꯅꯔꯛꯀꯅꯤ ꯍꯥꯏꯕꯁꯦ ꯊꯥꯖꯔꯨꯗꯦ꯫" "ꯑꯩꯁꯨ ꯊꯥꯖꯔꯨꯗꯦ, ꯇꯥ ꯁꯥꯌꯣꯟ꯫" "ꯑꯗꯨ ꯂꯥꯏꯖ, ꯅꯪꯁꯦ ꯑꯁꯨꯛ ꯌꯥꯝꯅ ꯅꯨꯡꯁꯤꯔꯤꯕꯁꯤ ꯀꯔꯤꯒꯤꯅꯣ? ꯅꯪꯁꯦ ꯏꯅꯥꯛꯇ ꯂꯦꯡꯗꯅ ꯊꯝꯅꯤꯡꯉꯤ, ꯂꯥꯏꯖ꯫ ꯉꯁꯤ ꯑꯩꯈꯣꯏꯅꯤ ꯆꯦꯜꯂꯁꯤ꯫" "ꯉꯁꯤꯗꯤ ꯊꯨꯃꯜꯂꯤ, ꯃꯇꯝ ꯈꯔ ꯂꯩꯈꯤꯁꯤ, ꯇꯥ ꯁꯥꯌꯣꯟ꯫" "ꯑꯩꯗꯤ ꯉꯥꯏꯕ ꯉꯝꯗ꯭ꯔꯦ꯫ ꯅꯪꯒꯤ ꯅꯤꯡꯊꯤꯔꯕ ꯁꯛꯇꯝꯁꯦ ꯏꯅꯥꯛꯇ ꯂꯦꯡꯗꯅ ꯊꯝꯂꯒ ꯃꯤꯀꯨꯞ ꯈꯨꯗꯤꯡ ꯌꯦꯡꯗꯨꯅ ꯑꯗꯨꯃꯛ ꯂꯩꯅꯤꯡꯉꯤ꯫" ꯂꯥꯏꯖꯒ ꯁꯥꯌꯣꯟꯒꯗꯨ ꯅꯨꯡꯁꯤ ꯅꯨꯡꯁꯤꯕ ꯋꯥꯔꯤ ꯀꯌꯥ ꯁꯥꯟꯅꯔꯝꯃꯤ꯫ ꯃꯈꯣꯏ ꯑꯅꯤꯅ ꯎꯅꯗꯨꯅ ꯋꯥꯔꯤ ꯁꯥꯔꯤꯕꯗꯨ ꯆꯥꯏꯕꯤꯅ ꯎꯔꯝꯃꯤ꯫ "ꯑꯁꯤꯕꯨ ꯁꯥꯌꯣꯟ ꯅꯠꯇ꯭ꯔꯅꯦ? ꯃꯥꯅꯤꯗ, ꯃꯥꯒ ꯐꯝꯃꯤꯟꯅꯗꯨꯅ ꯋꯥꯔꯤ ꯁꯥꯔꯤꯕꯁꯤꯅ ꯂꯥꯏꯖꯅꯤ꯫ ꯅꯨꯡꯉꯥꯏꯅꯤ ꯁꯤꯒꯤ ꯄꯥꯎꯁꯦ꯫ ꯏꯆꯦ ꯁꯅꯥꯔꯩꯗ ꯇꯝꯂꯨꯒꯦ꯫" ꯑꯁꯤ ꯈꯟꯗꯨꯅ ꯆꯥꯏꯕꯤ ꯁꯅꯥꯔꯩꯒꯤ ꯃꯅꯥꯛꯇ ꯂꯥꯛꯂꯝꯃꯤ꯫ ꯁꯅꯥꯔꯩꯍꯣꯏꯒꯤ ꯌꯨꯝꯗꯨ ꯎꯕꯗ ꯆꯥꯏꯕꯤ ꯑꯁꯨꯝꯅ ꯈꯜꯂꯤ, "ꯑꯣꯟꯊꯣꯛꯅꯁꯨ ꯐꯖꯈ꯭ꯔꯦ ꯃꯈꯣꯏꯒꯤ ꯌꯨꯝꯁꯦ꯫ ꯑꯁꯨꯛ ꯐꯖꯕ ꯌꯨꯝ ꯑꯁꯤꯗ ꯄꯨꯟꯁꯤꯒꯤ ꯂꯩꯕ ꯐꯪꯕꯒꯤ ꯋꯥ ꯂꯩꯇꯦ꯫" ꯇꯥꯟꯖꯥꯗꯨꯗ ꯁꯅꯥꯔꯩ ꯃꯥꯁꯨ ꯊꯣꯛꯂꯛꯂꯝꯃꯤ꯫ ꯁꯅꯥꯔꯩ ꯆꯥꯏꯕꯤꯕꯨ ꯎꯕꯗ ꯅꯣꯛꯃꯤ ꯅꯣꯛꯃꯤ ꯇꯧꯗꯨꯅ, ꯁꯥꯏꯕꯤ, ꯅꯪ ꯂꯥꯛꯑꯝꯃꯤꯕ꯭ꯔꯥ? ꯍꯣꯏ ꯏꯆꯦ, ꯑꯩꯁꯤ ꯏꯆꯦꯗ ꯄꯥꯎ ꯑꯃ ꯇꯝꯒꯦ ꯍꯥꯏꯗꯨꯅ ꯂꯥꯛꯂꯤꯕꯅꯤ꯫ ꯀꯩ ꯄꯥꯎꯅꯣ ꯁꯥꯏꯕꯤ? ꯏꯆꯦ, ꯑꯩꯈꯣꯏ ꯁꯥꯌꯣꯟꯒꯤ ꯄꯥꯎꯅꯤ꯫ ꯍꯥ? ꯑꯩꯈꯣꯏ ꯁꯥꯌꯣꯟꯒꯤ ꯄꯥꯎꯅꯦꯕ? ꯁꯥꯏꯕꯤ, ꯑꯩꯈꯣꯏ ꯁꯥꯌꯣꯟ ꯀꯩꯗꯧꯔꯒꯦ? ꯏꯆꯦ, ꯑꯩꯈꯣꯏ ꯁꯥꯌꯣꯟꯗꯨ ꯂꯩꯃꯇꯣꯟ ꯍꯥꯏꯕꯤ ꯂꯨꯈ꯭ꯔꯥꯕꯤꯗꯨ ꯃꯥꯒꯤ ꯃꯆꯥꯅꯨꯄꯤ ꯂꯥꯏꯖꯥ ꯍꯥꯏꯕꯤꯗꯨꯒ ꯈꯣꯡꯅꯥꯡ ꯃꯈꯣꯡꯗ ꯅꯣꯛ ꯅꯣꯛꯇꯅ ꯋꯥꯔꯤ ꯁꯥꯟꯅꯗꯨꯅ ꯂꯩꯍꯧꯏ꯫ ꯏꯆꯦ, ꯃꯥꯒꯤ ꯂꯩꯃꯇꯣꯟꯗꯣ ꯌꯥꯝ ꯉꯝꯕ ꯅꯨꯄꯤꯅꯤ꯫ ꯂꯥꯏꯖꯥꯁꯨ ꯃꯥꯒꯤ ꯃꯆꯥꯅꯨꯄꯤ, ꯃꯥꯁꯨ ꯌꯥꯝꯅ ꯉꯝꯕꯅꯤ꯫ ꯃꯥꯅ ꯑꯩꯈꯣꯏ ꯁꯥꯌꯣꯟ ꯈꯪꯅꯔꯤꯕꯁꯦ ꯁꯦꯜ ꯂꯧꯊꯣꯛꯄ ꯌꯥꯅꯅꯕ ꯈꯪꯅꯕ ꯁꯣꯏꯗꯅ ꯑꯣꯏꯔꯝꯒꯅꯤ꯫ ꯁꯅꯥꯔꯩ ꯁꯥꯎꯅ, "ꯀꯔꯤ? ꯑꯩꯒꯤ ꯏꯆꯥꯕꯨ ꯂꯥꯏꯔ ꯆꯨꯗꯠꯅꯕꯤ ꯂꯨꯈ꯭ꯔꯥꯕꯤ ꯃꯆꯥ ꯑꯃꯒ ꯈꯪꯅꯩ ꯍꯥꯏꯕ? ꯍꯦ ꯍꯦ, ꯂꯥꯏꯔ ꯆꯨꯗꯠꯅꯕꯤ ꯂꯨꯈ꯭ꯔꯥꯕꯤ ꯃꯆꯥ ꯃꯥꯅ ꯁꯅꯥꯔꯩ ꯑꯩꯒꯤ ꯏꯃꯧ ꯑꯣꯏꯕꯒꯗꯤ ꯌꯥꯔꯣꯏꯅ!" ꯑꯗꯨꯅꯤ ꯏꯆꯦ, ꯃꯇꯝ ꯂꯩꯔꯤꯉꯩ ꯑꯁꯤꯗ ꯀꯥꯏꯅꯅꯕ ꯇꯧꯍꯧ꯫ ꯍꯌꯦꯡ ꯏꯕꯨꯡꯉꯣ ꯁꯥꯌꯣꯟꯅ ꯂꯨꯈ꯭ꯔꯥꯕꯤ ꯃꯆꯥꯗꯨ ꯄꯨꯔꯒ ꯂꯥꯛꯂꯕꯗꯤ ꯏꯆꯦꯍꯣꯏꯒꯤ ꯏꯃꯨꯡꯁꯦ ꯃꯤꯌꯥꯝ ꯃꯃꯥꯡꯗ ꯆꯣꯞꯄ ꯏꯀꯥꯏꯕ ꯅꯪꯒꯗꯧꯔꯤꯕꯅꯤ꯫ ꯆꯨꯝꯃꯤ ꯆꯥꯏꯕꯤ, ꯅꯪꯅ ꯍꯥꯏꯕ ꯆꯨꯝꯃꯤ꯫ ꯅꯪꯅ ꯄꯥꯎ ꯑꯁꯤ ꯇꯝꯃꯛꯄ ꯌꯥꯝ ꯅꯨꯡꯉꯥꯏꯔꯦ꯫ ꯑꯁꯨꯝꯅ ꯆꯥꯏꯕꯤꯒ ꯁꯅꯥꯔꯩꯒꯗꯨ ꯋꯥꯔꯤ ꯁꯥꯟꯅꯔꯝꯃꯤ꯫ ꯂꯥꯏꯖꯥꯁꯨ ꯁꯥꯌꯣꯟ ꯎꯅꯔꯨꯔꯒ ꯃꯌꯨꯝꯗ ꯍꯜꯂꯛꯂꯝꯃꯤ꯫ ꯃꯥꯅ ꯃꯌꯨꯝꯗ ꯍꯜꯂꯛꯄꯗ ꯂꯩꯃꯇꯣꯟꯗꯤ ꯀꯩꯊꯦꯜ ꯀꯨꯝꯂꯛꯂꯝꯃꯤ꯫ ꯂꯩꯃꯇꯣꯟ ꯃꯆꯥꯅꯨꯄꯤꯕꯨ ꯎꯕꯗ, "ꯅꯪꯕꯨ ꯀꯗꯥꯏ ꯆꯠꯂꯨꯔꯤꯕꯅꯣ?" "ꯏꯃꯥ, ꯑꯩ ꯏꯇꯥ ꯑꯌꯤꯡꯕꯤ ꯍꯣꯏꯗ ꯆꯠꯂꯨꯕꯅꯤ꯫" "ꯀꯩꯒꯤꯅꯣ ꯏꯃꯥ, ꯉꯁꯤꯗꯤ ꯀꯩꯊꯦꯜ ꯌꯥꯝ ꯉꯟꯅ ꯀꯨꯝꯃꯛꯏꯅ?" "ꯉꯁꯤꯗꯤ ꯏꯃꯥꯁꯦ ꯍꯛꯆꯥꯡ ꯏꯅꯨꯡ ꯅꯨꯡꯉꯥꯏꯇꯦ, ꯑꯗꯨꯅ ꯉꯟꯇꯥ ꯀꯨꯝꯃꯛꯑꯕꯅꯤ꯫" ꯂꯥꯏꯖꯥ ꯃꯃꯥꯅ ꯍꯛꯆꯥꯡ ꯅꯨꯡꯉꯥꯏꯇꯦ ꯍꯥꯏꯕꯗꯨꯗ ꯄꯥꯈꯠꯅ, "ꯏꯃꯥ, ꯀꯩ ꯑꯣꯏꯅ ꯅꯨꯡꯉꯥꯏꯇ꯭ꯔꯤꯅꯣ?" "ꯀꯣꯛꯁꯦ ꯆꯤꯛꯄꯅꯤꯗ, ꯂꯥꯏꯍꯧ ꯇꯧꯒꯗꯕꯁꯨ ꯃꯥꯜꯂꯤ, ꯏꯁꯥꯁꯦ ꯈꯤꯔꯨꯝ ꯈꯤꯔꯨꯝ ꯇꯧꯏ꯫ ꯏꯃꯥꯁꯦ ꯏꯆꯥꯗ ꯋꯥ ꯑꯃ ꯍꯥꯏꯒꯦ ꯍꯥꯏꯗꯨꯅ ꯇꯧꯕꯅꯤ꯫" "ꯀꯩ ꯋꯥꯅꯣ ꯏꯃꯥ?" "ꯅꯄꯥꯗꯣ ꯏꯃꯥꯒꯤ ꯃꯪꯗ ꯎꯔꯝꯃꯤ, ꯉꯝꯂꯕꯗꯤ ꯎꯁꯣꯞ ꯑꯃꯇꯪ ꯀꯠꯅꯤꯡꯏ꯫" "ꯏꯃꯥ, ꯑꯩꯁꯨ ꯎꯁꯣꯞ ꯑꯃꯇꯪ ꯀꯠꯀꯦ ꯈꯟꯕ ꯀꯨꯏꯔꯕꯅꯤ, ꯃꯊꯪ ꯊꯥꯗ ꯀꯠꯂꯁꯤ꯫" ꯑꯁꯨꯝꯅ ꯃꯃꯥ ꯃꯆꯥꯗꯨ ꯋꯥꯔꯤ ꯇꯧꯔꯝꯃꯤ꯫ ꯁꯥꯌꯣꯟ ꯃꯥꯁꯨ ꯂꯥꯏꯖꯥꯒ ꯎꯅꯔꯨꯕꯒꯤ ꯋꯥꯈꯜ ꯅꯨꯡꯉꯥꯏꯅ ꯃꯌꯨꯝꯗ ꯍꯜꯂꯛꯂꯝꯃꯤ꯫ ꯁꯅꯥꯔꯩ ꯃꯆꯥꯕꯨ ꯎꯕꯗ, "ꯏꯃꯥꯒꯤ ꯁꯥꯌꯣꯟ, ꯅꯪ ꯑꯃꯨꯛꯇ ꯉꯥꯏꯈꯣ꯫" ꯁꯥꯌꯣꯟ ꯆꯠꯂꯝꯕꯗꯨ ꯂꯦꯞꯇꯨꯅ ꯃꯃꯥꯗ ꯌꯦꯡꯗꯨꯅ, "ꯀꯩ ꯍꯥꯏꯒꯦ ꯏꯃꯥ?" "ꯅꯪꯅ ꯇꯧꯔꯤꯕꯁꯤ ꯀꯔꯤꯅꯣ? ꯏꯃꯥꯗꯤ ꯅꯪꯁꯦ ꯒ꯭ꯌꯥꯟ ꯌꯥꯝ ꯇꯥꯕꯣꯏ ꯍꯥꯏꯅ ꯈꯜꯂꯤ꯫" ꯁꯥꯌꯣꯟ ꯃꯃꯥꯒꯤ ꯋꯥꯗꯨꯗ ꯉꯛꯅ, "ꯏꯃꯥ, ꯅꯆꯥꯅ ꯀꯔꯤ ꯇꯧꯔꯕꯒꯦ?" ꯁꯅꯥꯔꯩ ꯁꯥꯎꯅ, ꯅꯪꯒ ꯂꯥꯏꯖꯒ ꯈꯪꯅꯩ ꯍꯥꯏꯔꯤꯕꯁꯤ ꯆꯨꯝꯕ꯭ꯔꯥ?" ꯁꯥꯌꯣꯟ ꯃꯥꯒ ꯂꯥꯏꯖꯒ ꯈꯪꯅꯕꯗꯨ ꯃꯃꯥꯅ ꯈꯪꯂꯝꯕꯗꯨꯗ ꯉꯛꯄ ꯐꯥꯎꯔꯝꯃꯤ꯫ ꯁꯅꯥꯔꯩ ꯋꯥ ꯃꯈꯥ ꯑꯃꯨꯛ ꯇꯥꯔꯛꯏ꯫ "ꯏꯃꯥꯅꯦ, ꯃꯗꯨꯒꯤ ꯅꯨꯄꯤꯗꯣ ꯏꯃꯧ ꯑꯣꯏꯕ ꯄꯥꯝꯗꯦ꯫ ꯅꯪ ꯉꯁꯤꯗꯒꯤ ꯃꯥꯒꯤ ꯋꯥꯈꯜ ꯊꯥꯗꯣꯛꯀꯗꯕꯅꯤ꯫ ꯏꯃꯥꯅ ꯏꯆꯥꯒꯤꯗꯃꯛ ꯃꯇꯤꯛ ꯆꯥꯕꯤ ꯅꯨꯄꯤ ꯑꯃ ꯍꯥꯏꯅꯗꯨꯅ ꯊꯝꯂꯕꯅꯤ꯫" "ꯏꯃꯥ, ꯑꯩ ꯂꯥꯏꯖꯕꯨ ꯌꯥꯝꯅ ꯅꯨꯡꯁꯤ꯫ ꯑꯩ ꯃꯥꯒ ꯀꯥꯏꯅꯕ ꯉꯝꯃꯣꯏ꯫ ꯅꯆꯥꯕꯨ ꯍꯥꯏꯕ ꯏꯟꯗꯦ ꯍꯥꯏꯗꯨꯅ ꯋꯥꯔꯧꯕꯤꯒꯅꯨ꯫" "ꯅꯪ ꯏꯃꯥꯒꯤ ꯃꯥꯌꯣꯛꯇ ꯂꯦꯞꯂꯒꯦ ꯍꯥꯏꯅ ꯈꯜꯂꯕ꯭ꯔꯥ? ꯏꯃꯥꯅ ꯍꯥꯏꯔꯤꯕꯁꯤꯅꯤ, ꯂꯨꯈ꯭ꯔꯥꯕꯤ ꯃꯆꯥ ꯑꯗꯨꯕꯨꯅꯦ ꯏꯃꯧ ꯑꯣꯏꯕ ꯉꯝꯂꯣꯏ꯫ ꯌꯨꯝ ꯑꯁꯤꯗ ꯃꯥꯕꯨ ꯄꯨꯁꯤꯜꯂꯛꯄ ꯌꯥꯔꯣꯏ ꯍꯥꯏꯔꯤꯕꯁꯤꯅꯤ꯫" ꯑꯁꯤ ꯍꯥꯏꯔꯝꯗꯨꯅ ꯁꯅꯥꯔꯩ ꯏꯃꯨꯡꯗ ꯆꯪꯈꯤꯔꯝꯃꯤ꯫ ꯁꯥꯌꯣꯟ ꯋꯥꯈꯜ ꯋꯥꯅ ꯂꯩꯍꯧꯏ꯫ ꯅꯨꯃꯤꯗꯥꯡꯒꯤ ꯃꯇꯝꯅꯤ꯫ ꯂꯥꯏꯖꯥ ꯆꯥꯛ ꯊꯣꯡꯅꯕ ꯏꯟꯁꯥꯡ ꯁꯦꯝꯂꯤ꯫ ꯂꯩꯃꯇꯣꯟ ꯆꯥꯛꯈꯨꯝꯗ ꯆꯪꯂꯛꯏ꯫ "ꯀꯔꯤ ꯏꯟꯁꯥꯡ ꯊꯣꯡꯗꯧꯔꯦ?" "ꯏꯃꯥ, ꯍꯋꯥꯏꯁꯤ ꯊꯣꯡꯖꯤꯜꯂꯒꯦ꯫" "ꯍꯣ ꯍꯣ ꯍꯣꯏ, ꯊꯣꯡꯖꯤꯜꯂꯨ꯫ ꯅꯣꯡꯖꯨ ꯊꯥꯁꯨ ꯌꯧꯔꯛꯂꯅꯤ꯫ ꯌꯨꯝꯊꯛꯁꯤꯁꯨ ꯀꯨꯞꯇꯕ ꯌꯥꯔꯣꯏ ꯇꯧꯔꯤꯁꯦ꯫" "ꯏꯃꯥ, ꯑꯩꯒꯤ ꯍꯟꯗꯛ ꯃꯔꯨꯞ ꯃꯆꯥ ꯑꯃ ꯐꯪꯗꯧ ꯂꯩ, ꯑꯗꯨ ꯐꯪꯕꯒ ꯀꯨꯞꯂꯁꯤ꯫" ꯂꯩꯃꯇꯣꯟ ꯁꯣꯔ ꯑꯁꯥꯡꯕ ꯑꯃ ꯍꯣꯟꯗꯣꯛꯇꯨꯅ, "ꯍꯥ, ꯏꯆꯥꯁꯨ ꯋꯥꯔꯤ ꯇꯧꯔꯤꯕꯁꯦ꯫ ꯅꯪ ꯄꯥꯝꯕꯗꯨꯗꯪ ꯂꯩꯔꯝꯂꯕꯗꯤ ꯈꯔꯁꯨ ꯐꯒꯗꯧꯕꯅꯤ꯫ ꯂꯥꯏꯔꯕꯤ ꯅꯃꯥ ꯑꯩꯅꯗꯤ ꯏꯆꯥꯒꯤ ꯃꯅꯤꯡ ꯊꯨꯡꯍꯟꯕꯁꯨ ꯉꯝꯗ꯭ꯔꯦ꯫" "ꯏꯃꯥ, ꯑꯗꯨꯝꯅ ꯍꯥꯏꯒꯅꯨ꯫ ꯅꯆꯥ ꯑꯩꯒꯤ ꯅꯤꯡ ꯊꯨꯡꯗꯕ ꯑꯝꯇ ꯂꯩꯇꯦ꯫" "ꯅꯪꯅꯗꯤ ꯑꯗꯨꯝꯅ ꯍꯥꯏꯔꯤꯕ꯫ ꯅꯇꯥꯁꯤꯡꯅ ꯐꯖꯕ ꯐꯤꯔꯣꯜ ꯁꯦꯠ ꯆꯥꯕ ꯎꯔꯒ ꯏꯃꯥꯁꯨ ꯏꯆꯥꯕꯨ ꯁꯦꯠꯍꯟꯅꯤꯡꯏ꯫" "ꯏꯃꯥ, ꯑꯩ ꯐꯖꯕ ꯐꯤꯔꯣꯜ ꯁꯦꯠꯅꯤꯡꯗꯦ꯫ ꯅꯆꯥ ꯀꯩꯁꯨ ꯀꯜꯂꯛꯇꯤꯌꯦ꯫ ꯅꯆꯥꯅ ꯄꯥꯝꯕꯗꯤ ꯏꯃꯥꯕꯨ ꯑꯃꯨꯛꯇꯪ ꯅꯆꯥꯅ ꯅꯨꯡꯉꯥꯏꯅ ꯊꯝꯕꯁꯤꯅꯤ꯫" ꯑꯁꯨꯝꯅ ꯃꯃꯥ ꯃꯆꯥꯗꯨ ꯋꯥꯔꯤ ꯁꯥꯟꯅꯔꯝꯃꯤ꯫ ꯁꯣꯝꯗ ꯁꯥꯌꯣꯟꯗꯨ ꯐꯃꯨꯡꯗ ꯂꯣꯡꯅ ꯍꯤꯞꯇꯨꯅ ꯋꯥꯈꯜ ꯈꯜꯂꯝꯃꯤ꯫ "ꯑꯩꯕꯨ ꯂꯥꯏꯖꯒ ꯂꯥꯞꯊꯣꯛꯅꯕ ꯇꯥꯔꯕ꯭ꯔꯥ? ꯑꯩꯕꯨ ꯂꯥꯏꯖ ꯊꯥꯗꯣꯛꯄ ꯉꯝꯒꯗ꯭ꯔꯅꯦ?" ꯑꯁꯨꯝꯅ ꯈꯟꯗꯨꯅ ꯁꯥꯌꯣꯟꯗꯨ ꯂꯩꯔꯝꯃꯤ꯫ ꯑꯁꯨꯝꯅ ꯃꯇꯝ ꯈꯔ ꯍꯧꯈꯤ꯫ ꯁꯅꯥꯔꯩꯅ ꯃꯆꯥꯅꯨꯄꯥ ꯁꯥꯌꯣꯟꯗ ꯂꯥꯏꯖꯒ ꯈꯪꯅꯕꯒꯤ ꯉꯥꯡ ꯆꯩ ꯇꯧꯕꯗꯒꯤ ꯁꯥꯌꯣꯟꯁꯨ ꯃꯄꯨꯛꯅꯤꯡ ꯑꯣꯜꯂꯛꯂꯝꯃꯤ꯫ ꯂꯥꯏꯖꯗꯒꯤ ꯇꯞꯅ ꯇꯞꯅ ꯂꯥꯞꯊꯣꯛꯄ ꯍꯧꯔꯛꯂꯝꯃꯤ꯫ ꯁꯥꯌꯣꯟ ꯃꯃꯥꯅ ꯃꯥꯒꯤꯗꯃꯛ ꯍꯥꯏꯅ ꯁꯤꯡꯅꯔꯤꯕ ꯊꯣꯏꯅꯨꯒ ꯅꯨꯡꯁꯤꯅꯔꯝꯃꯤ꯫ ꯁꯥꯌꯣꯟ ꯍꯧꯖꯤꯛꯇꯤ ꯂꯥꯏꯖꯕꯨ ꯀꯥꯎꯈ꯭ꯔꯦ ꯍꯥꯏꯕ ꯌꯥꯏ꯫ ꯂꯥꯏꯖ ꯃꯥꯁꯨ ꯁꯥꯌꯣꯟꯒꯤ ꯑꯍꯣꯡꯕ ꯃꯇꯧ ꯑꯁꯤꯗ ꯅꯨꯡꯉꯥꯏꯖꯔꯝꯗꯦ꯫ ꯑꯗꯨꯕꯨ ꯂꯥꯏꯖ ꯀꯔꯤꯃꯠꯇꯗꯤ ꯍꯥꯏꯔꯝꯗꯦ꯫ ꯁꯥꯌꯣꯟꯁꯨ ꯂꯥꯏꯖꯕꯨ ꯎꯅꯕ ꯑꯃꯨꯛ ꯍꯟꯅ ꯂꯥꯛꯈꯤꯗ꯭ꯔꯦ꯫ ꯂꯥꯏꯖ ꯃꯥꯅꯗꯤ ꯁꯥꯌꯣꯟ ꯂꯥꯛꯀꯗ꯭ꯔꯥ ꯍꯥꯏꯗꯨꯅ ꯉꯥꯏꯖꯔꯝꯃꯤ꯫ ꯅꯣꯡꯃꯒꯤ ꯅꯨꯃꯤꯠꯅꯤ, ꯂꯥꯏꯖꯗꯨ ꯐꯤ ꯁꯥꯗꯨꯅ ꯂꯩꯔꯝꯃꯤ꯫ ꯇꯥꯟꯖꯥꯗꯨꯗ ꯑꯌꯤꯡꯕꯤꯗꯨ ꯂꯥꯏꯖ ꯍꯣꯏꯗ ꯂꯥꯛꯂꯝꯃꯤ꯫ ꯂꯥꯏꯖ, ꯑꯌꯤꯡꯕꯤꯅ ꯏꯁꯥꯎ ꯁꯥꯎꯅ ꯂꯥꯛꯄꯗꯨ ꯎꯕꯗ, "ꯀꯩꯗꯧꯔꯒꯦ ꯅꯪ ꯏꯁꯥꯎ ꯁꯥꯎꯔꯤꯕꯗꯨꯕꯣ? ꯀꯅꯥꯒ ꯀꯔꯤ ꯑꯃꯨꯛ ꯍꯥꯏꯅꯔꯛꯂꯒꯦ?" "ꯑꯩ ꯉꯁꯤꯗꯤ ꯈꯣꯏꯗꯧ ꯌꯥꯝ ꯁꯥꯎꯒꯠꯂꯤ꯫" "ꯑꯗꯨꯕꯨꯕ, ꯀꯩꯒꯤꯅꯣ ꯍꯥꯏꯕ ꯅꯪꯅ ꯈꯣꯏꯗꯧ ꯁꯥꯎꯒꯠꯂꯤꯕꯗꯣ? ꯃꯔꯝꯗꯨꯗꯤ ꯍꯥꯏꯌꯨꯗꯅ꯫" "ꯃꯔꯝꯗꯤ ꯍꯥꯏꯗꯦ, ꯅꯪꯁꯨ ꯃꯊꯟꯇ ꯄꯪꯁꯥꯎꯗ ꯁꯥꯎꯔꯒ ꯂꯩꯌꯦꯕ꯫ ꯇꯥ ꯁꯥꯌꯣꯟꯗꯣ꯫" ꯑꯌꯤꯡꯕꯤ ꯋꯥ ꯃꯈꯥ ꯇꯥꯕ ꯉꯝꯗꯅ ꯑꯃꯨꯛ ꯇꯨꯃꯤꯟꯅ ꯂꯩ꯫ ꯂꯥꯏꯖ ꯈꯪꯅꯤꯡꯅ, "ꯏꯇꯥ, ꯇꯥ ꯁꯥꯌꯣꯟ ꯀꯩꯗꯧꯔꯒꯦ? ꯍꯥꯏ꯫" "ꯇꯥ ꯁꯥꯌꯣꯟꯗꯣ ꯃꯣꯏ ꯃꯃꯥꯅ ꯁꯤꯜꯂꯒ ꯊꯪꯅꯕ ꯈꯨꯜꯗꯒꯤ ꯊꯣꯏꯅꯨ ꯀꯧꯕꯤ ꯅꯨꯄꯤ ꯑꯃ ꯈꯪꯅꯩꯌꯦꯅ ꯍꯥꯏ꯫ ꯅꯠꯇꯦ, ꯇꯥ ꯁꯥꯌꯣꯟꯅ ꯈꯜꯂꯤꯕꯁꯤꯕꯨ ꯀꯩꯅꯣ ꯍꯥꯏꯕꯅꯤꯗ꯫" ꯂꯥꯏꯖ ꯃꯇꯥꯅ ꯍꯥꯏꯔꯤꯕ ꯋꯥꯗꯨ ꯇꯥꯕꯗ ꯑꯗꯨꯛꯀꯤ ꯃꯇꯤꯛ ꯊꯃꯣꯏ ꯀꯥꯏꯔꯝꯃꯤ꯫ ꯂꯥꯏꯖ ꯃꯃꯤꯠꯇꯒꯤ ꯃꯄꯤ ꯇꯥꯔꯛꯏ꯫ ꯑꯌꯤꯡꯕꯤꯅ ꯋꯥ ꯃꯈꯥ ꯑꯃꯨꯛ ꯇꯥꯔꯛꯏ꯫ "ꯃꯥ ꯑꯐꯕꯗꯤ ꯑꯣꯏꯔꯣꯏ꯫ ꯅꯨꯡꯁꯤ ꯀꯥꯏꯍꯧꯕꯁꯨ ꯃꯥꯅ ꯀꯥꯏꯍꯧꯕ꯫ ꯑꯗꯨꯒ ꯍꯧꯖꯤꯛꯅ ꯑꯇꯣꯞꯄ ꯅꯨꯄꯤ ꯑꯃꯒ ꯃꯔꯤ ꯂꯩꯅꯔꯤꯕ꯫ ꯑꯉꯛꯄꯅꯤ ꯃꯥꯒꯤ ꯊꯃꯣꯏꯗꯣ꯫ ꯅꯨꯡꯗꯒꯤꯁꯨ ꯍꯦꯟꯅ ꯀꯟꯕ ꯖꯥꯠ꯫ ꯑꯩꯗꯤ ꯃꯥꯁꯦ ꯌꯥꯝ ꯐꯅ ꯈꯜꯂꯨꯕꯅꯤ꯫ ꯑꯗꯨꯒ ꯃꯥꯗꯤ ꯑꯉꯥꯡ ꯃꯆꯥꯒꯤ ꯀꯣꯛ ꯄꯥꯟꯕ ꯑꯣꯏꯔꯒ ꯂꯩꯔꯝꯃꯤ꯫" ꯂꯥꯏꯖ ꯃꯃꯤꯠꯇꯒꯤ ꯃꯄꯤ ꯇꯥꯅ, "ꯏꯇꯥ, ꯌꯥꯔꯦ ꯇꯣꯛꯑꯣ꯫ ꯄꯨꯝꯅꯃꯛꯁꯦ ꯑꯩꯅ ꯃꯇꯤꯛ ꯆꯥꯔꯨꯗꯕꯗꯒꯤ ꯊꯣꯛꯂꯤꯕ ꯉꯥꯛꯇꯅꯤ꯫ ꯂꯥꯏꯔꯁꯨ ꯂꯠꯅꯕꯤ ꯂꯨꯈ꯭ꯔꯥꯕꯤ ꯃꯆꯥ ꯑꯩꯕꯨ ꯀꯅꯥꯅ ꯅꯨꯡꯁꯤꯕꯤꯗꯣꯏꯅꯣ ꯏꯇꯥ?" "ꯏꯇꯥ, ꯅꯪ ꯑꯗꯨꯝꯅ ꯍꯥꯏꯔꯤꯕ ꯀꯩꯒꯤꯅꯣ? ꯂꯥꯏꯔꯖꯔꯕꯁꯨ ꯏꯇꯥꯒꯨꯝꯕꯤ ꯅꯨꯄꯤꯗꯤ ꯑꯇꯥꯡꯕꯅꯤ꯫ ꯃꯥꯁꯨ ꯇꯨꯡꯗ ꯅꯤꯡꯉꯝꯗꯕ ꯁꯣꯏꯗꯅ ꯂꯥꯛꯀꯅꯤ꯫ ꯏꯇꯥꯕꯨ ꯃꯥꯒꯤ ꯑꯣꯏꯕ ꯐꯪꯖꯕꯗꯤ ꯃꯥꯒꯤ ꯃꯔꯥꯏꯕꯛ ꯐꯕꯅꯤ꯫ ꯃꯥꯅ ꯀꯣꯏꯔꯤꯕ ꯅꯨꯄꯤꯗꯨꯅ ꯀꯌꯥꯝ ꯐꯕꯒꯦ ꯍꯥꯏꯕꯗꯣ ꯌꯦꯡꯕ ꯇꯥꯔꯦꯗꯅ꯫ ꯀꯞꯀꯅꯨ ꯏꯇꯥ꯫ ꯊꯃꯣꯏ ꯄꯥꯟꯗꯕ ꯃꯤꯒꯤꯗꯃꯛꯇ ꯏꯇꯥꯅ ꯃꯤꯠꯇꯒꯤ ꯄꯤ ꯃꯔꯤꯛ ꯑꯃ ꯁꯤꯟꯊꯈꯤꯕꯗꯣ ꯄꯥꯝꯃꯨꯏ꯫" ꯑꯌꯤꯡꯕꯤꯅ ꯂꯥꯏꯖꯕꯨ ꯊꯦꯝꯖꯤꯟꯕꯤꯔꯝꯃꯤ꯫ ꯑꯌꯤꯡꯕꯤꯁꯨ ꯈꯪꯉꯤ ꯂꯥꯏꯖꯅ ꯅꯨꯡꯉꯥꯏꯔꯝꯂꯣꯏꯗꯕꯗꯣ꯫ ꯅꯨꯃꯤꯗꯥꯡꯒꯤ ꯃꯇꯝꯅꯤ꯫ ꯂꯥꯏꯖ ꯆꯥꯛ ꯊꯣꯡꯂꯤ꯫ ꯆꯥꯛ ꯊꯣꯡꯂꯤꯅꯦꯅ ꯇꯧꯔꯤꯕꯗꯨ ꯋꯥꯈꯜ ꯑꯃꯗ ꯇꯥꯎꯏ꯫ ꯆꯐꯨꯗꯨ ꯄꯥꯊꯔꯝꯃꯤ, ꯑꯗꯨꯕꯨ ꯂꯥꯏꯖꯗꯤ ꯋꯥꯈꯜ ꯑꯃꯗ ꯂꯩꯈꯤꯕꯅ ꯆꯐꯨ ꯄꯥꯊꯔꯤꯕꯗꯨ ꯐꯥꯎꯕ ꯈꯪꯂꯝꯗꯦ꯫ ꯇꯥꯟꯖꯥꯗꯨꯗ ꯂꯩꯃꯇꯣꯟ ꯆꯪꯂꯛꯏ꯫ "ꯏꯃꯥꯒꯤ ꯂꯥꯏꯖ, ꯆꯐꯨ ꯄꯥꯊꯔꯦꯅꯦ꯫" ꯂꯥꯏꯖ ꯃꯃꯥꯅ ꯑꯗꯨꯝꯅ ꯍꯥꯏꯔꯛꯄꯗꯨꯗ ꯋꯥꯈꯜ ꯇꯥꯔꯛꯏ꯫ ꯂꯥꯏꯖ ꯑꯐꯤꯡ ꯑꯐꯥꯏ ꯑꯣꯏꯅ ꯆꯐꯨ ꯃꯈꯨꯝ ꯑꯗꯨꯗ ꯄꯥꯏ, ꯄꯣꯛꯂꯗꯨꯅ ꯃꯈꯨꯠꯇꯨ ꯀꯜꯂꯤ꯫ ꯂꯩꯃꯇꯣꯟ ꯃꯆꯥꯗ ꯌꯦꯡꯗꯨꯅ, "ꯄꯣꯛꯅꯤꯅꯦꯍꯦ ꯅꯪꯕꯨ, ꯇꯞꯅ ꯇꯧ꯫ ꯅꯠꯇꯦ, ꯅꯪꯕꯨ ꯀꯩꯗꯧꯔꯒꯦ? ꯅꯍꯥꯟ ꯃꯈꯩꯒ ꯏꯃꯥꯟ ꯃꯥꯟꯅꯗ꯭ꯔꯤꯕꯁꯤꯕꯣ?" "ꯀꯩꯁꯨ ꯇꯧꯗꯦ ꯏꯃꯥ꯫" ꯂꯩꯃꯇꯣꯟꯁꯨ ꯈꯪꯉꯤ ꯃꯆꯥꯅꯨꯄꯤꯅ ꯃꯉꯣꯟꯗ ꯋꯥ ꯂꯣꯠꯂꯤ ꯍꯥꯏꯕ꯫ ꯑꯗꯨꯕꯨ ꯂꯩꯃꯇꯣꯟ ꯃꯈꯥ ꯇꯥꯅ ꯍꯪꯂꯨꯗ꯭ꯔꯦ꯫ "ꯏꯃꯥ ꯈ꯭ꯋꯥꯡꯁꯦ ꯉꯥꯏꯍꯥꯛꯇ ꯇꯤꯡꯊꯣꯛꯂꯨꯈꯤꯒꯦ, ꯆꯥꯛ ꯂꯣꯏꯔꯒ ꯀꯧꯔꯛꯎꯀꯣ꯫" "ꯍꯣꯏ ꯏꯃꯥ꯫" ꯂꯩꯃꯇꯣꯟꯁꯨ ꯆꯥꯛꯈꯨꯝ ꯑꯗꯨꯗꯒꯤ ꯊꯣꯛꯈ꯭ꯔꯦ ꯂꯥꯏꯖ ꯋꯥꯈꯜꯗ꯫ "ꯑꯩ ꯃꯥꯒꯤ ꯋꯥꯈꯜ ꯈꯜꯂꯔꯣꯏ꯫ ꯅꯨꯄꯥ ꯍꯥꯏꯕ ꯅꯨꯄꯥꯁꯦ ꯑꯩꯒꯤ ꯄꯨꯟꯁꯤꯁꯤꯅ ꯂꯩꯔꯤꯕ ꯃꯈꯩ ꯈꯛ ꯊꯥꯖꯕ ꯊꯝꯂꯔꯣꯏ꯫ ꯏꯃꯥꯅ ꯃꯊ꯭ꯋꯥꯏ ꯅꯨꯡꯉꯥꯏꯔꯣꯏꯗꯕ ꯊꯕꯛ ꯑꯩ ꯇꯧꯕ ꯌꯥꯗꯦ꯫ ꯏꯃꯥꯒꯤ ꯃꯃꯥꯡꯗ ꯑꯩ ꯅꯨꯡꯉꯥꯏꯇꯕ ꯎꯠꯄ ꯌꯥꯗꯦ꯫" ꯑꯁꯤ ꯈꯟꯗꯨꯅ ꯂꯥꯏꯖꯁꯨ ꯆꯥꯛ ꯊꯣꯡꯂꯝꯃꯤ꯫ ꯁꯥꯌꯣꯟꯒ ꯊꯣꯏꯅꯨꯒꯁꯨ ꯆꯦꯜꯂꯝꯃꯤ꯫ ꯁꯅꯥꯔꯩꯃꯥꯗꯤ ꯍꯔꯥꯎꯕꯅ ꯑꯃꯨꯛꯇꯣꯏꯕ ꯂꯣꯏꯔꯦ꯫ ꯃꯥꯅ ꯄꯥꯝꯖꯕꯤ ꯃꯃꯧ ꯄꯨꯔꯛꯄꯗꯨꯗ ꯆꯥꯏꯕꯤꯁꯨ ꯃꯧ ꯌꯦꯡꯕ ꯂꯥꯛꯂꯝꯃꯤ꯫ ꯆꯥꯏꯕꯤ ꯁꯅꯥꯔꯩꯗ ꯌꯦꯡꯗꯨꯅ, "ꯏꯆꯦ ꯁꯅꯥꯔꯩ, ꯅꯃꯧ ꯁꯦꯜ ꯄꯥꯏꯕꯤ ꯑꯃ ꯂꯥꯛꯑꯦ ꯍꯥꯏꯔꯤꯕꯁꯤꯕꯨ ꯆꯨꯝꯕ꯭ꯔꯣ?" ꯁꯅꯥꯔꯩ ꯅꯣꯛꯂꯗꯨꯅ, "ꯍꯣ, ꯂꯥꯛꯑꯦ, ꯂꯥꯛꯑꯦ꯫ ꯏꯈꯨꯠ ꯆꯥꯕꯤ, ꯁꯦꯜ ꯄꯥꯏꯕꯤ ꯏꯃꯧ ꯂꯥꯛꯑꯦ꯫ ꯅꯨꯡꯉꯥꯏꯔꯦ ꯍꯧꯖꯤꯛꯇꯤ꯫ ꯁꯅꯥꯔꯩ ꯑꯩꯒꯤ ꯅꯤꯡꯕ ꯊꯨꯡꯂꯦ꯫ ꯂꯥꯏꯔꯁꯨ ꯆꯠꯅꯕꯤꯗꯣ ꯄꯨꯔꯛꯂꯗ꯭ꯔꯥ ꯈꯟꯕꯅꯤ ꯏꯆꯦꯗꯤ꯫ ꯋꯥꯔꯨꯔꯕꯅꯤꯅꯦ꯫ ꯏꯆꯦꯒꯤ ꯑꯋꯥꯕꯁꯦ ꯏꯁꯣꯔꯅ ꯎꯕꯤꯕ ꯖꯥꯠꯅꯤ꯫ ꯏꯆꯦ ꯁꯅꯥꯔꯩ, ꯅꯅꯥꯎꯅ ꯌꯥꯝꯅ ꯉꯛꯄ ꯑꯃ ꯂꯩꯔꯦꯅꯦ꯫" "ꯀꯩꯅꯣ ꯅꯪꯅ ꯉꯛꯂꯤꯕꯕꯣ?" "ꯍꯣ, ꯑꯗꯨꯕꯨꯔꯣ, ꯂꯥꯏꯖꯒ ꯏꯕꯨꯡꯉꯣ ꯁꯥꯌꯣꯟꯒ ꯀꯔꯝꯍꯥꯏꯅ ꯀꯥꯏꯅꯈ꯭ꯔꯤꯕꯅꯣ ꯁꯤꯅꯤ ꯑꯩꯅ ꯈꯪꯅꯤꯡꯂꯤꯕꯁꯦ ꯏꯆꯦ꯫" ꯁꯅꯥꯔꯩ ꯅꯣꯛꯂꯒ, "ꯑꯗꯨ ꯑꯣꯏꯔꯦ, ꯃꯃꯥ ꯑꯩꯅ ꯍꯥꯏꯕꯗ ꯏꯆꯥꯅ ꯌꯥꯗꯦ ꯍꯥꯏꯕ꯭ꯔꯣ? ꯑꯩꯅ ꯊꯦꯝꯕꯅꯤꯗꯅ, ꯑꯗꯨꯗꯤ ꯏꯆꯥꯁꯨ ꯑꯗꯨꯝ ꯌꯥꯔꯦ꯫ ꯏꯆꯦ ꯁꯅꯥꯔꯩ ꯌꯥꯝ ꯐꯔꯕꯅꯤ꯫ ꯂꯥꯏꯔꯁꯨ ꯆꯠꯅꯕꯤꯗꯣ ꯏꯆꯦꯍꯣꯏꯒꯤ ꯏꯃꯨꯡꯁꯤꯒꯤ ꯃꯧ ꯑꯣꯏꯍꯧꯗꯕ꯫ ꯃꯥꯅꯒ ꯏꯆꯦꯍꯣꯏꯒꯤ ꯌꯨꯝꯁꯤꯗ ꯃꯧ ꯑꯣꯏꯔꯕꯗꯤꯅꯦ, ꯏꯆꯦ ꯃꯄꯥꯝꯗ ꯊꯩꯕꯗ ꯂꯣꯏꯅꯤ ꯍꯥꯏꯔꯤꯁꯤꯅꯤ꯫" ꯁꯅꯥꯔꯩꯒ ꯆꯥꯏꯕꯤꯒꯗꯨ ꯋꯥꯔꯤ ꯁꯥꯟꯅꯔꯝꯃꯤ꯫ ꯁꯥꯌꯣꯟꯁꯨ ꯊꯣꯏꯅꯨꯒ ꯂꯨꯍꯣꯡꯂꯝꯃꯤ꯫ ꯁꯥꯌꯣꯟꯒꯤ ꯅꯨꯄꯤ ꯊꯣꯏꯅꯨ ꯑꯁꯤ ꯊꯕꯛ ꯌꯥꯝꯅ ꯁꯨꯅꯤꯡꯂꯝꯗꯦ꯫ ꯅꯨꯃꯤꯠ ꯆꯨꯞꯄꯒꯤ ꯇꯨꯝꯕꯒ ꯆꯥꯕꯒ ꯇꯧꯗꯨꯅ ꯑꯗꯨꯃꯛ ꯂꯩꯔꯝꯃꯤ꯫ ꯃꯅꯦꯝꯅ ꯈꯤꯇꯪ ꯉꯥꯡꯂꯨꯔꯕꯁꯨ ꯃꯅꯦꯝꯒꯤ ꯆꯤꯟꯊꯛꯇ ꯍꯪꯒꯠꯇꯨꯅ ꯍꯦꯛꯇꯃꯛ ꯈꯨꯝꯂꯝꯃꯤ꯫ ꯁꯥꯌꯣꯟ ꯃꯥꯗꯤ ꯃꯥꯒꯤ ꯅꯨꯄꯤꯒꯤ ꯋꯥꯕꯨ ꯇꯥꯒꯗ꯭ꯔꯥ, ꯃꯃꯥꯒꯤ ꯋꯥꯕꯨ ꯇꯥꯒꯗ꯭ꯔꯥ ꯇꯧꯐꯝ ꯑꯃ ꯈꯪꯂꯝꯗꯦ꯫ ꯁꯅꯥꯔꯩꯗꯨ ꯅꯨꯡꯊꯤꯜ ꯇꯨꯝꯂꯨꯔꯒ ꯍꯧꯒꯠꯂꯛꯄꯗ ꯁꯨꯃꯥꯡ ꯃꯥꯡꯒꯣꯜꯗꯨ ꯄꯨꯝꯆꯥꯏ ꯆꯥꯏꯕ ꯃꯈꯩ ꯂꯩꯔꯝꯃꯤ꯫ ꯃꯗꯨ ꯎꯕꯗ ꯁꯅꯥꯔꯩ ꯏꯁꯧ ꯂꯥꯡꯕ ꯍꯧꯔꯛꯏ꯫ "ꯃꯧ ꯑꯃ ꯂꯩꯔꯤꯕꯅꯤ, ꯁꯨꯃꯥꯡ ꯃꯥꯡꯒꯣꯜ ꯑꯁꯤꯕꯨ ꯁꯨꯃꯥꯏꯅ ꯄꯨꯝꯆꯥꯏ ꯆꯥꯏꯕ ꯃꯈꯩ ꯊꯝꯕꯁꯤꯕꯨ ꯀꯅꯥꯅ ꯍꯧꯅꯒꯦ ꯍꯥꯏꯕꯅꯤꯗ? ꯃꯧꯅꯦ ꯇꯧꯔꯤꯕꯁꯦ ꯃꯁꯥꯅ ꯈꯪꯅ ꯊꯕꯛ ꯑꯝꯇ ꯇꯧꯗꯦ꯫ ꯍꯥꯏꯔꯨꯔꯦꯗꯅ ꯃꯆꯤꯟꯁꯦ ꯌꯧ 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 ꯈꯨꯝꯃꯛꯀꯅꯤ꯫ ꯋꯥꯒ ꯉꯥꯡꯗꯧ ꯇꯜꯂꯤꯍꯦ ꯁꯩꯇ꯫" ꯁꯅꯥꯔꯩ ꯏꯃꯨꯡꯗꯒꯤ ꯁꯨꯝꯖꯤꯠ ꯂꯧꯊꯣꯛꯂꯨꯗꯨꯅ ꯁꯨꯃꯥꯡ ꯃꯥꯡꯒꯣꯜꯗꯨ ꯋꯥꯏ ꯁꯤꯠꯂꯝꯃꯤ꯫ ꯇꯥꯟꯖꯥꯗꯨꯗ ꯁꯥꯌꯣꯟꯁꯨ ꯊꯕꯛ ꯍꯜꯂꯛꯂꯝꯃꯤ꯫ ꯁꯅꯥꯔꯩ ꯃꯆꯥꯅꯨꯄꯥ ꯎꯕꯗ, "ꯏꯃꯥꯒꯤ ꯁꯥꯌꯣꯟ, ꯅꯪ ꯑꯃꯨꯛꯇ ꯉꯥꯏꯈꯣ꯫" "ꯀꯩ ꯍꯥꯏꯒꯦ, ꯏꯃꯥ?" "ꯅꯪꯒꯤ ꯅꯨꯄꯤꯁꯤꯅ ꯇꯧꯔꯤꯕꯁꯤ ꯀꯔꯤꯅꯣ? ꯅꯪꯒꯤ ꯅꯨꯄꯤꯁꯦ ꯃꯧ ꯑꯃ ꯑꯣꯏꯕꯒꯤ ꯂꯤꯆꯠ ꯆꯠꯇꯦ꯫ ꯃꯥꯒꯤ ꯍꯥꯏꯕꯕꯨ ꯇꯨꯝꯕ, ꯆꯥꯕ꯫ ꯏꯃꯥꯅ ꯍꯥꯏꯕꯗꯤ ꯃꯧ ꯑꯃ ꯑꯣꯏꯕꯒꯤ ꯉꯟꯇꯥ ꯍꯧꯒꯠꯇꯅ, ꯍꯥ, ꯂꯝ ꯇꯨꯒꯁꯤ ꯁꯤꯠ ꯁꯦꯡꯅ ꯇꯧ ꯍꯥꯏꯕꯅꯤ꯫ ꯅꯨꯃꯤꯠꯅ ꯋꯥꯇꯣꯠ ꯌꯧꯔꯒ ꯍꯧꯒꯠꯂꯛꯀꯅꯤ꯫ ꯆꯥꯛ ꯆꯥꯊꯣꯛꯂꯒ ꯃꯥꯒꯤ ꯀꯥꯗ ꯑꯃꯨꯛ ꯆꯪꯈ꯭ꯔꯅꯤ꯫ ꯏꯃꯥꯅ ꯍꯥꯏꯔꯤꯕꯁꯤꯅꯤ, ꯅꯪꯒꯤ ꯅꯨꯄꯤ ꯑꯁꯦ ꯉꯥꯡꯉꯨ꯫" "ꯍꯣꯏ ꯏꯃꯥ, ꯑꯩ ꯍꯥꯏꯒꯦ꯫" ꯑꯁꯤ ꯍꯥꯏꯗꯨꯅ ꯁꯥꯌꯣꯟꯗꯨ ꯃꯣꯏ ꯀꯥꯗ ꯆꯪꯂꯛꯏ꯫ ꯍꯥꯏꯕꯒ ꯇꯧꯕꯒ ꯊꯣꯏꯅꯨꯗꯨ ꯒ꯭ꯔꯣ ꯒ꯭ꯔꯣ ꯅꯥꯈꯣꯛꯇꯨꯅ ꯇꯨꯝꯂꯤ꯫ ꯁꯥꯌꯣꯟ ꯃꯥꯒꯤ ꯅꯨꯄꯤꯕꯨ ꯃꯁꯥ ꯅꯣꯝꯗꯨꯅ ꯍꯧꯗꯣꯛꯂꯝꯃꯤ꯫ ꯊꯣꯏꯅꯨꯁꯨ ꯍꯧꯒꯠꯂꯛꯏ꯫ "ꯑꯃ, ꯅꯨꯄꯥ, ꯍꯜꯂꯛꯑꯕꯣ? ꯀꯩꯅꯣ ꯉꯁꯤꯗꯤ ꯌꯥꯝ ꯉꯟꯅ ꯍꯜꯂꯛꯏꯅ?" "ꯉꯁꯤꯗꯤ ꯊꯕꯛ ꯈꯔ ꯉꯟꯅ ꯍꯜꯂꯛꯑꯕ꯫ ꯑꯗꯣ ꯅꯪꯕꯨ ꯇꯨꯝꯗꯅ ꯂꯩꯇ꯭ꯔꯁꯨ ꯏꯃꯨꯡꯒꯤ ꯊꯕꯛ ꯀꯔꯤ ꯀꯔꯥꯁꯦ ꯈꯔ ꯂꯣꯏꯁꯤꯜꯂꯨꯕ ꯌꯥꯗ꯭ꯔꯣ?" ꯊꯣꯏꯅꯨ ꯃꯆꯤꯟꯗꯣ ꯍꯥꯏꯐꯦꯠ ꯄꯩꯊꯣꯛꯇꯨꯅ, "ꯑꯩꯗꯤ ꯀꯩꯗꯧꯕꯩ ꯂꯣꯏꯁꯤꯟꯗꯣꯏꯕ? ꯃꯤꯅꯥꯏꯔꯣ ꯑꯩꯕꯣ?" "ꯅꯪ ꯃꯤꯅꯥꯏꯅꯤ ꯍꯥꯏꯕ ꯅꯠꯇꯦꯅꯦ꯫ ꯅꯪꯁꯦ ꯌꯨꯝ ꯑꯁꯤꯒꯤ ꯃꯧ ꯑꯃ ꯑꯣꯏꯔꯕꯗꯤ ꯇꯧꯕ ꯇꯥꯕꯅꯤ꯫ ꯃꯧꯅ ꯏꯃꯨꯡꯒꯤ ꯊꯕꯛ ꯈꯨꯗꯤꯡꯃꯛ ꯇꯧꯒꯅꯤ ꯍꯥꯏꯕ ꯂꯩꯇꯦ꯫ ꯅꯈꯣꯏ ꯅꯃꯥꯅ ꯃꯥꯏ ꯇꯧꯖꯅꯤ ꯀꯩꯅꯣ, ꯑꯍꯟꯁꯨ ꯑꯣꯏꯕ ꯅꯠꯇ꯭ꯔꯤ꯫ ꯑꯗꯨ ꯅꯨꯄꯥ, ꯑꯩ ꯅꯈꯣꯏ ꯌꯨꯝꯁꯤ ꯂꯩꯕꯁꯦ ꯑꯩ ꯌꯥꯝ ꯍꯩꯅꯗꯦ꯫ ꯑꯩꯈꯣꯏ ꯄꯥꯝꯗ ꯑꯣꯏꯅ ꯂꯩꯔꯨꯔꯁꯤꯕ꯫" "ꯅꯨꯄꯤ, ꯅꯪꯅ ꯍꯥꯏꯔꯤꯕꯗꯨꯕꯨ ꯀꯔꯤ? ꯑꯩꯈꯣꯏ ꯑꯅꯤꯅ ꯅꯣꯏꯗ ꯂꯩꯔꯕꯗꯤ ꯏꯃꯥꯒ ꯄꯥꯕꯅ ꯀꯃꯥꯏ ꯇꯧꯕ?" "ꯃꯣꯏꯁꯨ ꯃꯣꯏꯒꯤ ꯊꯣꯛꯄ ꯂꯩꯖꯅꯤ ꯀꯩꯅꯣ, ꯃꯔꯛ ꯃꯔꯛꯇ ꯂꯥꯛꯑ ꯂꯣꯏꯔꯦ꯫" "ꯅꯨꯄꯤ, ꯅꯪꯅ ꯍꯥꯏꯔꯤꯕ ꯋꯥꯗꯣ ꯆꯠꯅꯕ ꯌꯥꯕ ꯋꯥ ꯅꯠꯇꯦ꯫ ꯏꯃꯥ ꯄꯥꯕꯅ ꯄꯣꯛꯂꯤꯕꯁꯦ ꯑꯩ ꯏꯇꯣꯝꯇꯅꯤ꯫ ꯑꯩꯅꯁꯨ ꯏꯃꯥ ꯄꯥꯕꯨ ꯍꯨꯟꯗꯣꯛꯂꯒ ꯆꯠꯂꯕꯗꯤ ꯀꯩꯅꯣ ꯃꯤꯅ ꯉꯥꯡꯅꯗꯣꯏꯁꯦ?" "ꯀꯩ ꯉꯥꯡꯅꯗꯧꯔꯤꯒꯦ? ꯑꯩꯈꯣꯏꯒꯤ ꯅꯨꯡꯉꯥꯏꯒꯗꯕ ꯃꯐꯝꯗ ꯂꯩꯖꯕꯅꯤ, ꯉꯥꯡꯅꯐꯝ ꯊꯣꯛꯇꯦ꯫" "ꯅꯨꯄꯤ, ꯑꯩ ꯊꯕꯛ ꯍꯜꯂꯛꯄꯒꯤ ꯉꯥꯏꯍꯥꯛ ꯄꯣꯊꯥꯒꯦ, ꯋꯥꯕꯅꯁꯨ ꯂꯣꯏꯔꯦ꯫" ꯑꯁꯤ ꯍꯥꯏꯗꯨꯅ ꯁꯥꯌꯣꯟꯗꯨ ꯐꯃꯨꯡꯗ ꯀꯥꯈꯠꯇꯨꯅ ꯇꯨꯝꯂꯝꯃꯤ꯫ ꯂꯥꯏꯖꯒ ꯑꯌꯤꯡꯕꯤꯒꯁꯨ ꯏꯁꯤꯡ ꯁꯣꯛꯄ ꯂꯥꯛꯂꯝꯃꯤ꯫ ꯔꯥꯖꯀꯨꯃꯥꯔ ꯊꯧꯕꯁꯨ ꯁꯒꯣꯜ ꯇꯣꯡꯗꯨꯅ ꯂꯥꯛꯂꯝꯃꯤ꯫ ꯔꯥꯖꯀꯨꯃꯥꯔ ꯂꯥꯏꯖꯕꯨ ꯎꯕꯗ ꯅꯨꯡꯁꯤꯕ ꯐꯥꯎꯈꯤꯔꯝꯃꯤ꯫ ꯔꯥꯖꯀꯨꯃꯥꯔ ꯊꯧꯕ ꯃꯕꯨꯛꯅꯤꯡꯗ ꯑꯁꯨꯝꯅ ꯈꯜꯂꯝꯃꯤ, "ꯑꯁꯨꯛ ꯅꯤꯡꯊꯤꯖꯕꯤ ꯅꯨꯄꯤ ꯑꯁꯤꯕꯨ ꯃꯤꯔꯥ ꯅꯠꯇ꯭ꯔꯒ ꯂꯥꯏꯔꯦꯝꯕꯤꯔꯥ? ꯑꯩꯗꯤ ꯅꯨꯄꯤ ꯑꯁꯤꯕꯨ ꯎꯕꯗ ꯑꯩꯅ ꯃꯥꯕꯨ ꯅꯨꯡꯁꯤꯕ ꯐꯥꯎꯔꯨꯔꯦ꯫ ꯆꯪꯁꯤꯟꯗꯨꯅ ꯅꯨꯄꯤ ꯑꯁꯤꯒꯤ ꯃꯃꯤꯡ ꯍꯦꯛꯇ ꯍꯪꯂꯨꯔꯒꯦ꯫" ꯑꯁꯤ ꯈꯜꯂꯗꯨꯅ ꯔꯥꯖꯀꯨꯃꯥꯔ ꯑꯗꯨ ꯁꯒꯣꯜ ꯑꯗꯨꯗꯒꯤ ꯀꯨꯝꯊꯔꯛꯇꯨꯅ ꯅꯨꯄꯤ ꯑꯅꯤꯗꯨꯒꯤ ꯃꯅꯥꯛꯇ ꯆꯪꯂꯛꯂꯝꯃꯤ꯫ ꯅꯨꯄꯤ ꯑꯅꯤꯗꯨꯗꯤ ꯔꯥꯖꯀꯨꯃꯥꯔꯅ ꯃꯈꯣꯏ ꯑꯅꯤꯒꯤ ꯃꯅꯥꯛ ꯇꯝꯅ ꯆꯪꯂꯛꯄꯗꯨꯗ ꯄꯥꯈꯠꯂꯝꯃꯤ꯫ ꯂꯥꯏꯖꯅ, "ꯏꯇꯥ, ꯔꯥꯖꯀꯨꯃꯥꯔ ꯑꯁꯤꯅ ꯑꯩꯈꯣꯏꯒꯤ ꯅꯥꯛꯇ ꯆꯪꯂꯛꯂꯤꯕꯁꯦ ꯀꯔꯤ ꯃꯔꯝꯒꯤ ꯑꯣꯏꯔꯕꯖꯥꯠꯅꯣ? ꯔꯥꯖꯀꯨꯃꯥꯔ ꯃꯈꯣꯏꯁꯦ ꯅꯨꯄꯤ ꯎꯕ ꯌꯥꯗꯕꯅꯤ꯫ ꯏꯇꯥ, ꯐꯠꯇꯅ ꯈꯜꯂꯨꯈꯤꯅꯨ꯫ ꯆꯨꯝꯅ ꯋꯥ ꯍꯪꯒꯦ ꯍꯥꯏꯅ ꯆꯪꯉꯛꯄ ꯑꯣꯏꯔꯝꯕ ꯌꯥꯏ꯫" ꯔꯥꯖꯀꯨꯃꯥꯔꯁꯨ ꯅꯨꯄꯤ ꯑꯅꯤꯗꯨꯒꯤ ꯃꯅꯥꯛ ꯌꯧꯁꯤꯜꯂꯛꯏ꯫ ꯔꯥꯖꯀꯨꯃꯥꯔ ꯅꯨꯄꯤ ꯑꯅꯤꯗꯨꯗ ꯌꯦꯡꯗꯨꯅ ꯑꯁꯨꯝꯅ ꯍꯥꯏꯔꯛꯏ, "ꯏꯆꯜ ꯑꯅꯤꯕꯨ ꯈꯨꯜ ꯑꯁꯤꯗꯒꯤ ꯑꯣꯏꯔꯕ꯭ꯔꯥ?" ꯑꯍꯤꯡꯕꯤ ꯃꯀꯣꯛ ꯅꯣꯟꯅ, "ꯍꯣꯏ, ꯃꯥꯅꯤ ꯔꯥꯖꯀꯨꯃꯥꯔ꯫" "ꯏꯆꯜ ꯑꯅꯤꯒꯤ ꯃꯤꯡꯕꯨ ꯀꯔꯤ ꯀꯔꯤ ꯀꯧꯕꯒꯦ?" "ꯔꯥꯖꯀꯨꯃꯥꯔ, ꯑꯩꯒꯤ ꯃꯤꯡꯅ ꯑꯍꯤꯡꯕꯤ, ꯑꯗꯨꯒ ꯑꯩꯒꯤ ꯏꯇꯥꯁꯤꯒꯤ ꯃꯤꯡꯅ ꯂꯥꯏꯖꯥ ꯍꯥꯏꯅ ꯀꯧꯏ꯫" "ꯅꯈꯣꯏ ꯑꯅꯤꯗꯤ ꯁꯛ ꯐꯖꯕ ꯈꯛꯇ ꯅꯠꯇꯅ ꯃꯤꯡꯁꯨ ꯌꯥꯝꯅ ꯐꯖꯩ꯫" ꯂꯥꯏꯖꯥ ꯍꯩꯅꯗ꯭ꯔꯗꯨꯅ ꯑꯁꯨꯝꯅ ꯍꯥꯏꯔꯛꯏ, "ꯏꯇꯥ, ꯆꯠꯅꯕ ꯇꯧꯔꯁꯤꯔꯥ? ꯏꯃꯥꯅ ꯍꯜꯂꯛꯇ꯭ꯔꯦ ꯍꯥꯏꯗꯨꯅ ꯍꯥꯏꯔꯝꯃꯅꯤ꯫" "ꯍꯣꯏ ꯏꯇꯥ, ꯑꯗꯨꯗꯤ ꯔꯥꯖꯀꯨꯃꯥꯔ, ꯑꯩꯈꯣꯏ ꯑꯃꯨꯛ ꯆꯠꯆꯔꯨꯈꯤꯒꯦ꯫" "ꯍꯣꯏ, ꯆꯠꯂꯨ꯫" ꯂꯥꯏꯖꯥꯒ ꯑꯌꯤꯡꯕꯤꯒꯗꯨ ꯆꯠꯈꯤꯔꯝꯃꯤ꯫ ꯔꯥꯖꯀꯨꯃꯥꯔ ꯊꯧꯕ ꯂꯥꯏꯖꯥꯅ ꯆꯠꯈꯤꯕꯗꯨ ꯃꯣꯃꯣꯟ ꯅꯣꯛꯇꯨꯅ ꯌꯦꯡꯖꯍꯧꯏ꯫ ꯂꯥꯏꯖꯥꯒ ꯑꯌꯤꯡꯕꯤꯒꯗꯨ ꯆꯠꯅ ꯆꯠꯅ ꯑꯌꯤꯡꯕꯤꯅ ꯑꯁꯨꯝꯅ ꯍꯥꯏ, "ꯏꯇꯥ ꯂꯥꯏꯖꯥ, ꯔꯥꯖꯀꯨꯃꯥꯔꯗꯣ ꯏꯇꯥꯕꯨ ꯄꯥꯝꯕ ꯃꯥꯜꯂꯦ꯫ ꯃꯥꯒꯤ ꯃꯤꯠꯌꯦꯡ ꯅꯥꯌꯦꯡꯗꯣ ꯌꯥꯗꯦ꯫ ꯏꯇꯥꯗ ꯑꯗꯨꯝ ꯌꯦꯡꯗꯨꯅ ꯂꯩ꯫" "ꯏꯇꯥ, ꯄꯥꯝꯃꯝꯃꯣꯏ ꯀꯩꯁꯨ꯫ ꯑꯩꯗꯤ ꯃꯈꯣꯏ ꯔꯥꯖꯀꯨꯃꯥꯔꯁꯤꯡꯁꯦ ꯍꯩꯅꯗꯦ꯫ ꯃꯈꯣꯏꯗꯤ ꯅꯨꯄꯤꯕꯨ ꯁꯥꯟꯅꯄꯣꯠꯀꯨꯝꯅ ꯁꯥꯟꯅꯅꯤꯡꯕ ꯃꯑꯣꯡꯗ ꯁꯥꯟꯅꯩ꯫ ꯃꯈꯣꯏꯗ ꯃꯤꯅꯨꯡꯁꯤ ꯍꯥꯏꯕꯗꯣ ꯌꯥꯎꯗꯕꯅꯤ꯫" "ꯏꯇꯥ, ꯑꯗꯨꯗꯤ ꯍꯥꯏꯅꯨ꯫ ꯑꯩꯈꯣꯏ ꯂꯩꯕꯥꯛꯀꯤ ꯔꯥꯖꯀꯨꯃꯥꯔꯗꯤ ꯌꯥꯝ ꯐꯕꯅꯤ꯫ ꯃꯤꯒꯤ ꯃꯇꯦꯡꯁꯨ ꯌꯥꯝꯅ ꯄꯥꯡꯕꯅꯤ꯫ ꯔꯥꯖꯀꯨꯃꯥꯔ ꯑꯃꯅꯤ ꯍꯥꯏꯗꯨꯅ ꯃꯁꯥꯗ ꯅꯥꯄꯜ ꯌꯥꯎꯗꯕꯅꯤ꯫" "ꯌꯥꯔꯦ ꯏꯕꯦꯝꯃ, ꯅꯪꯅ ꯌꯥꯝ ꯈꯪꯕꯒꯤ ꯃꯑꯣꯡꯗꯒ ꯉꯥꯡꯂꯅꯨ꯫ ꯃꯤꯅ ꯍꯥꯏꯅꯕꯗ ꯇꯥꯕꯅꯦ ꯑꯩꯁꯨ꯫" ꯑꯁꯨꯝꯅ ꯋꯥꯔꯤ ꯁꯥ ꯁꯥꯗꯨꯅ ꯂꯥꯛꯂꯝꯃꯤ꯫ ꯔꯥꯖꯀꯨꯃꯥꯔꯗꯤ ꯂꯥꯏꯖꯥ ꯎꯔꯨꯕ ꯅꯨꯃꯤꯠ ꯑꯗꯨꯗꯒꯤ ꯂꯥꯏꯖꯥꯒꯤ ꯋꯥꯈꯜꯇ ꯈꯟꯗꯨꯅ ꯂꯩꯔꯝꯃꯤ꯫ ꯔꯥꯖꯀꯨꯃꯥꯔ ꯅꯨꯡꯇꯤ ꯅꯨꯃꯤꯠ ꯈꯨꯗꯤꯡꯒꯤ ꯂꯥꯏꯖꯥꯕꯨ ꯂꯨꯝꯕ ꯃꯈꯣꯏ ꯈꯨꯜ ꯑꯗꯨꯗ ꯂꯥꯛꯂꯝꯃꯤ꯫ ꯅꯣꯡꯃ ꯂꯥꯏꯖꯥꯅ ꯐꯤ ꯊꯤꯜꯂꯨꯔꯒ ꯍꯜꯂꯛꯄ ꯇꯨꯡꯗꯒꯤ ꯔꯥꯖꯀꯨꯃꯥꯔ ꯊꯧꯕꯅ ꯀꯧꯔꯛꯂꯝꯃꯤ꯫ ꯂꯥꯏꯖꯥꯁꯨ ꯇꯨꯡ ꯍꯟꯗꯨꯅ ꯌꯦꯡꯂꯛꯏ, ꯔꯥꯖꯀꯨꯃꯥꯔ ꯑꯣꯏꯔꯝꯕꯗꯨꯗ ꯉꯛꯅ꯫ "ꯔꯥꯖꯀꯨꯃꯥꯔ!" ꯔꯥꯖꯀꯨꯃꯥꯔ ꯊꯧꯕ ꯂꯥꯏꯖꯥꯒꯤ ꯃꯅꯥꯛꯇ ꯆꯪꯂꯛꯇꯨꯅ, "ꯂꯥꯏꯖꯥ, ꯅꯪꯕꯨ ꯀꯗꯥꯏ ꯆꯠꯂꯨꯕꯅꯣ?" "ꯔꯥꯖꯀꯨꯃꯥꯔ, ꯑꯩ ꯐꯅꯦꯛ ꯊꯤꯟꯕ ꯆꯠꯂꯨꯕꯅꯤ꯫" "ꯂꯥꯏꯖꯥ, ꯉꯁꯤꯗꯤ ꯑꯩ ꯅꯉꯣꯟꯗ ꯋꯥ ꯑꯝꯇ ꯍꯥꯏꯒꯦ꯫" "ꯍꯥꯏꯕꯤꯌꯨ ꯔꯥꯖꯀꯨꯃꯥꯔ꯫" "ꯂꯥꯏꯖꯥ, ꯑꯩ ꯅꯪꯕꯨ ꯑꯍꯥꯟꯕ ꯎꯕ ꯃꯤꯀꯨꯞ ꯑꯗꯨꯗꯒꯤ ꯑꯩ ꯅꯪꯕꯨ ꯅꯨꯡꯁꯤꯕ ꯐꯥꯎꯈ꯭ꯔꯦ꯫ ꯅꯪꯕꯨ ꯑꯩꯒꯤ ꯑꯣꯏꯔꯒꯦ ꯍꯥꯏꯅ ꯈꯟꯈ꯭ꯔꯦ꯫" "ꯅꯠꯇꯦ ꯔꯥꯖꯀꯨꯃꯥꯔ, ꯑꯗꯨꯝꯅ ꯅꯅꯥꯏ ꯅꯨꯄꯤꯗ ꯍꯥꯏꯕꯤꯒꯅꯨ꯫ ꯑꯩꯗꯤ ꯇꯣꯟꯕꯗꯒꯤ ꯇꯣꯜꯂꯕꯤ ꯂꯨꯈ꯭ꯔꯥꯕꯤ ꯃꯆꯥꯅꯤ꯫ ꯔꯥꯖꯀꯨꯃꯥꯔꯒꯤꯅꯤ ꯍꯥꯏꯕꯗ ꯃꯇꯤꯛ ꯌꯥꯝꯅ ꯆꯥꯖꯗꯦ꯫" "ꯂꯥꯏꯖꯥ, ꯑꯩꯉꯣꯟꯗꯗꯤ ꯂꯥꯏꯔ ꯏꯅꯥꯛ ꯈꯨꯟꯕ ꯀꯔꯤꯁꯨ ꯂꯩꯇꯦ꯫ ꯑꯩꯅ ꯄꯥꯝꯕꯗꯤ ꯑꯩꯈꯣꯏ ꯑꯅꯤ ꯊꯃꯣꯏ ꯁꯦꯡꯅꯕꯗꯣ, ꯃꯗꯨ ꯈꯛꯇꯅꯤ ꯑꯩꯅ ꯄꯥꯝꯕ꯫ ꯔꯥꯖꯀꯨꯃꯥꯔ, ꯑꯩꯕꯨ ꯋꯥꯔꯧꯕꯤꯅꯨ, ꯑꯩ ꯆꯠꯆꯔꯒꯦ꯫" ꯑꯁꯤ ꯍꯥꯏꯗꯨꯅ ꯂꯥꯏꯖꯥꯁꯨ ꯆꯠꯈꯤꯔꯝꯃꯤ꯫ ꯔꯥꯖꯀꯨꯃꯥꯔ ꯂꯥꯏꯖꯥꯅ ꯆꯠꯈꯤꯕꯗꯨ ꯌꯦꯡꯗꯨꯅ ꯂꯩꯍꯧꯔꯝꯃꯤ꯫ ꯁꯣꯝꯗꯅ ꯊꯣꯏꯅꯨꯗꯨ ꯂꯩꯀꯥꯏ ꯆꯠꯇꯨꯅ ꯃꯤꯋꯥ ꯉꯥꯡꯅꯗꯨꯅ ꯂꯩꯔꯝꯃꯤ ꯀꯦꯊꯕꯤꯅ꯫ "ꯊꯣꯏꯅꯨ, ꯅꯈꯣꯏ ꯅꯅꯦꯝꯄꯣꯛꯇꯨꯗꯤ ꯀꯃꯥꯏꯅ ꯇꯧꯏ?" ꯊꯣꯏꯅꯨ ꯍꯥꯏꯐꯦꯠ ꯁꯨꯛꯇꯨꯅ, "ꯏꯆꯦ ꯀꯦꯊꯕꯤ, ꯍꯥꯏꯗꯅ ꯀꯥꯟꯅꯗꯦ, ꯐꯠꯈꯤꯗ꯭ꯔꯕ ꯍꯅꯨꯕꯤꯅꯤ꯫ ꯊꯕꯛ ꯑꯝꯇ ꯇꯧꯕ ꯌꯥꯕ ꯅꯠꯇꯦ꯫ ꯀꯔꯛ ꯀꯔꯛ ꯌꯦꯡꯁꯤꯟꯗꯣꯏꯅꯤ꯫ ꯑꯩꯁꯦ ꯃꯥꯒꯤ ꯂꯣꯟꯅꯕꯤꯒ ꯆꯞ ꯍꯦꯛ ꯃꯥꯟꯅꯩ꯫" "ꯌꯥꯝ ꯐꯠꯇ ꯖꯥꯠꯅꯤꯅꯦ ꯑꯗꯨꯗꯤ ꯅꯈꯣꯏ ꯅꯅꯦꯝꯄꯣꯛꯇꯨꯗꯤ꯫" "ꯐꯠꯇꯦ꯫ ꯃꯆꯤꯟꯅ ꯃꯔꯣꯜ ꯑꯃ ꯀꯜꯂꯤꯕ, ꯀꯤꯕꯨ ꯀꯤꯖꯩ꯫ ꯃꯤꯅ ꯃꯔꯣꯜ ꯑꯃ ꯄꯤꯖꯅꯤꯡꯗ꯭ꯔꯤꯕ꯫ ꯑꯩꯗꯤ ꯀꯔꯤ ꯅꯨꯡꯒꯤ ꯃꯣꯏꯒꯤ ꯏꯃꯨꯡꯁꯤꯗ ꯃꯧ ꯑꯣꯏꯅ ꯂꯥꯛꯄꯅꯣꯗꯣ ꯈꯜꯂꯕꯅꯤ꯫" "ꯑꯗꯨꯕꯨꯗꯤ ꯏꯟꯗꯣꯝꯆꯥ ꯁꯅꯥꯔꯩꯗꯣ ꯊꯥꯏꯅꯗꯒꯤ ꯃꯆꯤꯟ ꯌꯥꯝ ꯀꯟꯕꯅꯤ꯫ ꯃꯄꯣꯠ ꯄꯣꯠꯅꯥ ꯑꯃꯠꯇ ꯁꯣꯛꯄ ꯌꯥꯗꯕꯅꯤ꯫ ꯑꯗꯨꯅꯤ, ꯑꯗꯨꯗ ꯑꯗꯨꯝ ꯈꯪꯉꯨ ꯑꯩ ꯀꯌꯥꯝ ꯋꯥꯅ ꯂꯩꯔꯝꯒꯅꯤ ꯍꯥꯏꯕꯗꯣ꯫ ꯂꯩꯃꯤꯟꯅꯕ ꯅꯨꯡꯉꯥꯏꯇ꯭ꯔꯒ ꯀꯣꯛ ꯇꯣꯉꯥꯟ ꯆꯥꯊꯣꯛꯑꯣ꯫" "ꯏꯆꯦ, ꯑꯗꯨꯁꯨ ꯅꯈꯣꯏ ꯅꯅꯥꯎ ꯅꯨꯄꯥꯁꯤꯅ ꯌꯥꯗꯤꯌꯦ꯫ ꯈꯪꯗꯦ ꯏꯆꯦ, ꯑꯩ ꯀꯩ ꯍꯥꯏꯗꯧꯅꯣ?" ꯊꯣꯏꯅꯨꯗꯨ ꯂꯩꯀꯥꯏ ꯆꯠꯇꯨꯅ ꯑꯐꯕꯤ ꯁꯥꯗꯨꯅ ꯉꯥꯡꯂꯝꯃꯤ꯫ ꯊꯣꯏꯅꯨ ꯑꯗꯨꯝꯅ ꯃꯤꯒꯤ ꯃꯌꯨꯝꯗ ꯐꯝꯕ ꯌꯥꯕ ꯐꯝꯂꯨꯔꯒ ꯃꯌꯨꯝꯗ ꯍꯜꯂꯛꯂꯝꯃꯤ꯫ ꯄꯣꯂꯥꯡꯈꯣꯛꯇ ꯐꯤ ꯐꯧꯗꯨꯅ ꯂꯩꯔꯤꯕꯗꯨ ꯎꯕꯗ, "ꯐꯤꯁꯤ ꯐꯥꯎꯕ ꯍꯦꯛ ꯂꯧꯁꯤꯜꯂꯝꯗꯦ ꯍꯥꯏꯕꯅꯤꯗ꯫" ꯊꯣꯏꯅꯨ ꯏꯃꯨꯡꯂꯣꯝꯗ ꯑꯣꯟꯁꯤꯟꯗꯨꯅ ꯑꯁꯨꯝꯅ ꯂꯥꯎꯏ, "ꯍꯣ, ꯌꯨꯝꯁꯤ ꯂꯩꯕ ꯃꯤ ꯄꯨꯝꯕ ꯂꯣꯏꯅ ꯁꯤꯔꯕ꯭ꯔꯣ? ꯃꯤꯁꯦ ꯆꯥꯊꯣꯛꯈ꯭ꯔꯦ ꯈꯪꯂꯕꯗꯤ ꯄꯣꯂꯥꯡꯈꯣꯛꯇ ꯐꯧꯔꯤ ꯐꯤꯁꯤ ꯐꯥꯎꯕꯗꯤ ꯂꯧꯁꯤꯟꯕꯤꯔꯝꯕ ꯌꯥꯏ ꯍꯥꯏꯕꯅꯤꯗ꯫" ꯁꯅꯥꯔꯩ ꯃꯃꯧꯅ ꯉꯥꯡꯂꯤꯕꯗꯨ ꯇꯥꯕꯗ ꯃꯄꯥꯟꯗ ꯌꯥꯝ ꯁꯥꯎꯅ ꯊꯣꯛꯂꯛꯇꯨꯅ ꯑꯁꯨꯝꯅ ꯍꯥꯏ, "ꯍꯦ, ꯀꯅꯥꯗꯅꯣ ꯅꯪꯅ ꯍꯥꯏꯔꯤꯕꯗꯣ? ꯍꯥ? ꯀꯅꯥꯗꯅꯣ? ꯏꯃꯥ ꯏꯃꯨꯡꯗ ꯂꯩꯗꯤ ꯂꯩꯕ ꯖꯥꯠ ꯑꯣꯏꯔꯦ꯫ ꯂꯩꯀꯥꯏ ꯆꯠꯇꯨꯅ ꯃꯤꯋꯥ ꯉꯥꯡꯅꯕ ꯌꯥꯕ ꯉꯥꯡꯅꯔꯨꯔꯒ ꯍꯟꯖꯤꯜꯂꯛꯂꯤꯔꯒ ꯁ꯭ꯋꯥꯏꯁꯤꯗ ꯏꯁꯧ ꯂꯥꯡꯒꯅꯨ ꯀꯣ, ꯇꯥꯅꯤꯡꯗꯦ꯫" "ꯍꯣ, ꯇꯥꯅꯤꯡꯗ꯭ꯔꯗꯤ ꯇꯥꯔꯨꯅꯣ, ꯏꯃꯥꯗ ꯇꯥꯕꯤꯌꯨꯒ ꯍꯥꯏꯈꯤꯗꯦ꯫ ꯀꯌꯥꯗ ꯃꯆꯤꯟ ꯀꯜꯂꯤꯕ ꯃꯧꯅꯣ ꯁꯤꯕꯣ꯫ ꯑꯗꯨꯕꯨꯗꯤ ꯃꯃꯥ ꯃꯄꯥꯅꯗꯤ ꯋꯥꯔꯛꯇ꯭ꯔꯕꯅꯤꯅ ꯃꯅꯦꯝ ꯑꯃꯗ ꯀꯔꯤ ꯉꯥꯡꯒꯅꯤ ꯈꯪꯗ꯭ꯔꯕꯅꯤꯅꯦ꯫ ꯀꯔꯤ? ꯍꯅꯨꯕꯤ ꯅꯪꯅ ꯑꯩꯒꯤ ꯏꯃꯥ ꯏꯄꯥ ꯄꯟꯕ ꯍꯦꯛꯇ ꯌꯥꯕ꯭ꯔꯥ?" ꯑꯁꯤ ꯍꯥꯏꯗꯨꯅ ꯊꯣꯏꯅꯨ ꯆꯪꯁꯤꯟꯗꯨꯅ ꯃꯅꯦꯝꯒꯤ ꯃꯁꯝ ꯑꯗꯨꯕꯨ ꯍꯦꯛꯇ ꯐꯣꯏ꯫ "ꯍꯥꯏ, ꯍꯤꯡꯆꯥꯕꯤ! ꯑꯩꯁꯤ ꯅꯪꯒꯤ ꯅꯅꯦꯝꯅꯤꯅꯦ, ꯑꯩ ꯇꯧꯉꯝꯕꯤ! ꯊꯥꯗꯣꯛꯎꯅꯦ ꯅꯪꯕꯣ! ꯀꯔꯤꯒꯤ ꯊꯥꯗꯣꯛꯄ? ꯉꯁꯤꯒꯤ ꯅꯁꯝꯁꯦ ꯅꯔꯨ ꯀꯣꯛꯄ ꯃꯈꯩ ꯐꯣꯏꯒꯦ! ꯊꯣꯏ ꯄꯣꯏꯅꯨ ꯑꯩꯉꯣꯟꯗ ꯍꯧꯔꯕꯗꯤ ꯑꯍꯜ ꯑꯣꯏꯔꯕꯁꯨ ꯑꯉꯥꯡ ꯑꯣꯏꯔꯕꯁꯨ ꯂꯦꯝꯅ ꯑꯝꯇ ꯊꯥꯔꯣꯏ꯫" ꯇꯥꯟꯖꯥꯗꯨꯗ ꯁꯥꯌꯣꯟ ꯃꯥꯁꯨ ꯊꯕꯛ ꯍꯜꯂꯛꯂꯝꯃꯤ꯫ ꯃꯥꯒꯤ ꯅꯨꯄꯤꯅ ꯃꯃꯥꯒꯤ ꯃꯁꯝ ꯐꯣꯏꯗꯨꯅ ꯂꯩꯔꯝꯕꯗꯨ ꯎꯕꯗ ꯆꯪꯁꯤꯟꯗꯨꯅ ꯃꯥꯒꯤ ꯅꯨꯄꯤꯕꯨ ꯈꯥꯝꯗꯣꯛꯂꯝꯃꯤ꯫ ꯁꯥꯌꯣꯟ ꯁꯥꯎꯅ ꯃꯥꯒꯤ ꯅꯨꯄꯤꯒꯤ ꯃꯃꯥꯏ ꯑꯗꯨꯗ ꯈꯨꯄꯥꯛꯅ ꯊꯥꯔꯝꯃꯤ꯫ "ꯀꯩꯅꯣꯕ ꯇꯧꯔꯤꯁꯦ? ꯅꯣꯡꯃꯇ ꯏꯃꯨꯡ ꯑꯁꯤꯕꯨ ꯁꯥꯟꯇꯤ ꯂꯩꯅ ꯂꯩꯕ ꯅꯨꯃꯤꯠ ꯌꯥꯎꯈ꯭ꯔꯕ? ꯅꯣꯡꯉꯥꯟꯕꯗꯒꯤ ꯅꯨꯃꯤꯠ ꯇꯥꯕ ꯐꯥꯎꯕ ꯈꯠꯅꯕꯒ ꯆꯩꯅꯕꯒ꯫ ꯅꯍꯥꯟ ꯃꯈꯩ ꯑꯩ ꯌꯦꯡꯒꯦꯅ ꯌꯦꯡꯕꯅꯤ꯫ ꯐꯥꯖꯤꯜꯂꯣ ꯏꯃꯥꯒꯤ ꯏꯕꯨꯡꯉꯣ, ꯃꯁꯤꯒꯤ ꯅꯨꯄꯤꯁꯦ ꯄꯨꯔꯥ ꯍꯤꯡꯆꯥꯕꯤ ꯀꯣꯆꯥꯕꯤꯅꯤ꯫ ꯏꯃꯥꯁꯨ ꯌꯥꯔꯦ, ꯑꯍꯜ ꯑꯃ ꯑꯣꯏꯕꯒꯤ ꯂꯦꯝꯅ ꯂꯩꯕꯤꯌꯨ꯫" ꯑꯁꯨꯝꯅ ꯁꯥꯌꯣꯟꯅ ꯃꯃꯥꯒ ꯃꯥꯒꯤ ꯂꯣꯏꯅꯕꯤꯒꯗ ꯉꯥꯡꯂꯝꯃꯤ꯫ ꯔꯥꯖꯀꯨꯃꯥꯔ ꯊꯧꯕꯁꯨ ꯅꯨꯡꯇꯤꯒꯤ ꯂꯥꯛꯇꯨꯅ ꯂꯥꯏꯖꯕꯨ ꯁꯪꯂꯤ꯫ ꯉꯁꯤꯁꯨ ꯂꯥꯏꯖ ꯇꯨꯔꯦꯜꯗ ꯏꯁꯤꯡ ꯁꯣꯛꯂꯨꯔꯒ ꯍꯜꯂꯛꯂꯝꯃꯤ꯫ ꯔꯥꯖꯀꯨꯃꯥꯔ ꯊꯧꯕꯁꯨ ꯂꯥꯏꯖꯒꯤ ꯇꯨꯡꯗ ꯏꯟꯅꯔꯛꯂꯝꯃꯤ꯫ ꯃꯗꯨ ꯎꯕꯗ ꯂꯥꯏꯖꯅ ꯑꯁꯨꯝꯅ ꯍꯥꯏꯔꯝꯃꯤ, "ꯔꯥꯖꯀꯨꯃꯥꯔ, ꯉꯁꯤꯗꯤ ꯑꯩ ꯀꯔꯤꯒꯨꯝꯕ ꯑꯝꯇ ꯍꯥꯏꯖꯒꯦ꯫ ꯔꯥꯖꯀꯨꯃꯥꯔꯅ ꯅꯨꯡꯇꯤꯒꯤ ꯑꯩꯈꯣꯏ ꯈꯨꯜ ꯑꯁꯤ ꯂꯥꯛꯄꯁꯦ ꯂꯥꯛꯄꯤꯒꯅꯨ꯫ ꯑꯩꯒꯤ ꯇꯨꯡꯗꯁꯨ ꯏꯟꯅꯕꯤꯔꯛꯀꯅꯨ꯫ ꯃꯤꯅ ꯐꯖꯅ ꯉꯥꯡꯅꯔꯣꯏ꯫ ꯑꯩꯅ ꯃꯔꯝ ꯑꯣꯏꯗꯨꯅ ꯏꯃꯥꯕꯨ ꯑꯋꯥꯐꯝꯗ ꯇꯥꯍꯟꯕ ꯑꯩ ꯄꯥꯝꯗꯦ꯫" "ꯂꯥꯏꯖ, ꯑꯩꯅ ꯅꯣꯏꯒꯤ ꯈꯨꯜ ꯑꯁꯤ ꯂꯥꯛꯄꯁꯦ ꯅꯪ ꯅꯨꯡꯉꯥꯏꯇꯕ꯭ꯔꯥ? ꯐꯔꯦ, ꯑꯩ ꯅꯈꯣꯏꯒꯤ ꯈꯨꯜ ꯑꯁꯤꯗ ꯑꯃꯨꯛ ꯍꯟꯅ ꯂꯥꯛꯂꯔꯣꯏ꯫ ꯑꯗꯨꯕꯨ ꯂꯥꯏꯖ, ꯅꯪꯒꯤ ꯅꯨꯡꯁꯤꯕꯗꯤ ꯑꯩꯒꯤ ꯊꯃꯣꯏꯁꯤꯗ ꯇꯥꯈ꯭ꯔꯦ, ꯃꯨꯊꯠꯄꯁꯨ ꯉꯝꯂꯔꯣꯏ꯫ ꯑꯗꯨꯅ ꯑꯩ ꯃꯄꯣꯛꯁꯤꯃꯒꯤ ꯅꯨꯄꯤ ꯊꯤꯔꯔꯣꯏ꯫" "ꯔꯥꯖꯀꯨꯃꯥꯔ, ꯑꯗꯨꯝꯅ ꯍꯥꯏꯕꯤꯒꯅꯨ꯫ ꯔꯥꯖꯀꯨꯃꯥꯔꯒ ꯆꯥꯟꯅꯒꯗꯕ ꯌꯦꯡꯗꯨꯅ ꯂꯨꯍꯣꯡꯕꯤꯌꯨ꯫" ꯑꯁꯤ ꯍꯥꯏꯗꯨꯅ ꯂꯥꯏꯖ ꯆꯠꯀꯦ ꯍꯥꯏꯗꯨꯅ ꯇꯧꯔꯝꯃꯤ꯫ ꯔꯥꯖꯀꯨꯃꯥꯔꯅ ꯂꯥꯏꯖꯕꯨ ꯈꯥꯝꯗꯨꯅ, "ꯂꯥꯏꯖ, ꯅꯪ ꯑꯩꯕꯨ ꯁꯨꯛꯅꯨꯡ ꯅꯨꯡꯁꯤꯗꯕ꯭ꯔꯥ? ꯍꯥꯏꯌꯨ꯫" ꯂꯥꯏꯖ ꯔꯥꯖꯀꯨꯃꯥꯔꯅ ꯍꯪꯂꯛꯂꯤꯕ ꯋꯥꯍꯪ ꯑꯗꯨ ꯈꯨꯝꯕ ꯉꯝꯂꯝꯗꯦ꯫ ꯔꯥꯖꯀꯨꯃꯥꯔ ꯂꯥꯏꯖ ꯃꯨꯟꯅ ꯌꯦꯡꯗꯨꯅ, "ꯍꯥꯏꯌꯨ ꯂꯥꯏꯖ, ꯅꯪ ꯑꯩꯕꯨ ꯁꯨꯛꯅꯨꯡ ꯅꯨꯡꯁꯤꯗꯕ꯭ꯔꯥ?" "ꯔꯥꯖꯀꯨꯃꯥꯔꯒꯤ ꯋꯥꯍꯪ ꯑꯁꯤꯒꯤ ꯄꯥꯎꯈꯨꯝ ꯑꯩ ꯀꯔꯝꯅ ꯄꯤꯌꯨ ꯍꯥꯏꯕꯅꯣ? ꯑꯩꯁꯨ ꯔꯥꯖꯀꯨꯃꯥꯔꯕꯨ ꯅꯨꯡꯁꯤ, ꯑꯗꯨꯕꯨ ꯂꯥꯏꯔꯕꯤ ꯂꯨꯈ꯭ꯔꯥꯕꯤ ꯃꯆꯥ ꯑꯩꯕꯨ ꯏꯅꯤꯡꯊꯧꯒ ꯃꯍꯥꯔꯥꯅꯤꯒꯅ ꯃꯃꯧ ꯑꯣꯏꯕ ꯀꯔꯤꯁꯨ ꯄꯥꯝꯂꯣꯏ꯫" ꯔꯥꯖꯀꯨꯃꯥꯔ ꯂꯥꯏꯖꯒꯤ ꯋꯥꯗꯨ ꯇꯥꯕꯗ ꯍꯔꯥꯎꯔꯝꯃꯤ꯫ "ꯂꯥꯏꯖ, ꯑꯗꯨꯒꯤꯗꯤ ꯅꯪ ꯀꯔꯤꯁꯨ ꯈꯟꯒꯅꯨ꯫ ꯅꯨꯃꯤꯠ ꯑꯐꯕ ꯑꯃ ꯌꯦꯡꯗꯨꯅ ꯅꯈꯣꯏꯗ ꯏꯄꯥ ꯅꯤꯡꯊꯧꯒ ꯏꯃꯥ ꯃꯍꯥꯔꯥꯅꯤꯒ ꯊꯥꯔꯛꯂꯒꯦ꯫ ꯉꯁꯤꯒꯤꯗꯤ ꯑꯩ ꯀꯣꯅꯨꯡꯗ ꯑꯃꯨꯛ ꯍꯜꯂꯒꯦ꯫" ꯑꯁꯤ ꯍꯥꯏꯗꯨꯅ ꯔꯥꯖꯀꯨꯃꯥꯔꯗꯨ ꯆꯠꯈꯤꯔꯝꯃꯤ꯫ ꯔꯥꯖꯀꯨꯃꯥꯔꯅ ꯍꯥꯏꯈꯤꯕ ꯃꯇꯨꯡ ꯏꯟꯅ ꯃꯄꯥ ꯅꯤꯡꯊꯧ ꯑꯃꯗꯤ ꯃꯍꯥꯔꯥꯅꯤ ꯊꯥꯔꯛꯇꯨꯅ ꯂꯥꯏꯖꯕꯨ ꯃꯃꯧ ꯑꯣꯏꯖꯔꯒꯦ ꯍꯥꯏꯗꯨꯅ ꯍꯥꯏꯅꯍꯜꯂꯝꯃꯤ꯫ ꯂꯥꯏꯖꯅꯁꯨ ꯌꯥꯔꯗꯨꯅ ꯂꯨꯍꯣꯡꯕꯒꯤ ꯅꯨꯃꯤꯠ ꯂꯦꯞꯂꯝꯃꯤ꯫ ꯈꯨꯜ ꯂꯩꯀꯥꯏ ꯄꯨꯝꯕ ꯂꯥꯏꯖꯒꯤ ꯄꯥꯎ ꯑꯁꯤ ꯇꯥꯔꯝꯃꯤ, ꯁꯥꯌꯣꯟꯁꯨ ꯇꯥꯔꯝꯃꯤ꯫ ꯂꯥꯏꯖ, ꯅꯪꯗꯤ ꯂꯥꯟꯗꯕꯅꯤꯅ ꯅꯪꯒꯤ ꯄꯨꯟꯁꯤꯗꯣ ꯅꯨꯡꯉꯥꯏꯕ ꯉꯥꯛꯇ ꯑꯣꯏꯌꯨ꯫ ꯅꯐꯝꯗ ꯂꯥꯜꯂꯨꯕ ꯑꯩꯗꯤ ꯍꯤꯡꯕꯒꯤ ꯃꯍꯥꯎ ꯌꯥꯎꯗ꯭ꯔꯦ꯫ ꯁꯥꯌꯣꯟ ꯃꯃꯤꯠꯇꯒꯤ ꯃꯄꯤꯁꯨ ꯇꯥꯔꯛꯂꯝꯃꯤ꯫ ꯁꯅꯥꯔꯩꯗꯨ ꯄꯣꯠꯐꯝꯗ ꯂꯥꯛꯂꯝꯃꯤ꯫ ꯏꯕꯦꯜꯂꯩꯒ ꯊꯦꯡꯅꯔꯝꯃꯤ꯫ ꯏꯕꯦꯜꯂꯩ ꯁꯅꯥꯔꯩꯕꯨ ꯎꯕꯗ, "ꯏꯆꯦ ꯁꯅꯥꯔꯩ, ꯎꯗꯕ ꯀꯨꯏꯔꯦꯗ꯫ ꯏꯆꯦꯍꯣꯏꯗꯤ ꯁꯦꯜ ꯄꯥꯏꯕꯤ ꯅꯃꯧ ꯂꯥꯛꯄꯗꯒꯤ ꯌꯥꯝ ꯅꯨꯡꯉꯥꯏꯈ꯭ꯔꯕ ꯃꯥꯜꯂꯤ꯫" ꯁꯅꯥꯔꯩ ꯍꯥꯏꯐꯦꯠ ꯁꯨꯛꯇꯨꯅ, "ꯀꯗꯥꯏꯗꯒꯤ ꯅꯨꯡꯉꯥꯏꯔꯨꯒꯕꯅꯣ? ꯁꯦꯜ ꯄꯥꯏꯕꯤ ꯏꯃꯧꯒ ꯈꯤꯔꯦ꯫ ꯏꯕꯦꯜꯂꯩ ꯏꯕꯦꯝꯃ, ꯃꯆꯤꯟꯅ ꯃꯆꯤꯟ ꯀꯜꯂꯤꯕ꯫ ꯑꯩꯅ ꯋꯥ ꯑꯃ ꯍꯥꯏꯕꯒꯅꯦ, ꯃꯥꯅ 10ꯅꯤ ꯈꯨꯝꯃꯛꯇꯣꯏꯁꯦ꯫" "ꯑꯗꯨꯕꯨꯗꯤ ꯏꯆꯦ, ꯍꯧꯖꯤꯛ ꯃꯇꯝꯒꯤ ꯃꯧꯁꯤꯡꯁꯦ ꯃꯆꯤꯟꯒ ꯄꯥꯟꯅꯕ ꯉꯝꯕ ꯃꯧ ꯑꯝꯇ ꯅꯠꯇꯦ꯫ ꯑꯩꯈꯣꯏꯒꯤꯗꯨꯁꯨ ꯃꯆꯤꯟ ꯈꯨꯀꯟ ꯑꯃꯅꯤ꯫ ꯏꯕꯦꯜꯂꯩ ꯏꯕꯦꯝꯃ, ꯑꯩꯈꯣꯏꯒꯤ ꯃꯧꯗꯨꯗꯤ ꯃꯅꯦꯝ ꯐꯨꯕ ꯉꯝꯕꯤ ꯃꯧꯅꯤ꯫" "ꯀꯩꯅꯣꯅꯦ ꯍꯥꯏꯔꯤꯁꯤꯕꯣ? ꯃꯧꯗꯨꯅ ꯏꯆꯦꯗꯒ ꯐꯨꯕ꯭ꯔꯥ ꯍꯥꯏꯔꯤꯁꯤꯕꯣ?" "ꯅꯍꯥꯟ ꯅꯣꯡꯃ ꯑꯃ ꯃꯧꯅ ꯁꯝ ꯐꯣꯏꯕꯗ ꯏꯆꯦꯗꯤ ꯁꯤꯔꯝꯗꯧꯔꯦꯗꯅ꯫ ꯃꯁꯤꯒꯤ ꯅꯨꯄꯤꯁꯦ ꯍꯦꯛ ꯂꯧꯔꯨꯕꯗꯒꯤ ꯑꯩꯈꯣꯏ ꯏꯃꯨꯡꯁꯦ ꯀꯩꯅꯣꯝꯃ ꯇꯧꯔꯦ꯫ ꯏꯆꯥ ꯅꯨꯄꯥꯗꯨꯁꯨ ꯍꯥꯟꯅꯗꯤ ꯌꯨ ꯊꯛꯂꯝꯗꯕꯅꯤ, ꯍꯧꯖꯤꯛꯇꯤ ꯂꯣꯏꯔꯦ꯫" "ꯑꯗꯣ ꯏꯆꯦ, ꯁꯥꯌꯣꯟꯅ ꯈꯪꯅꯔꯝꯕ ꯂꯥꯏꯖꯗꯨꯗꯤ ꯑꯩꯈꯣꯏ ꯂꯩꯕꯥꯛꯁꯤꯒꯤ ꯔꯥꯖꯀꯨꯃꯥꯔꯒ ꯂꯨꯍꯣꯡꯕꯒꯤ ꯃꯇꯝ ꯂꯦꯞꯈ꯭ꯔꯦꯅ ꯍꯥꯏ꯫ ꯏꯆꯦꯁꯨ ꯇꯥꯔꯦ꯫ ꯂꯥꯏꯖꯗꯨ ꯑꯣꯏꯅ ꯏꯃꯧ ꯑꯣꯏꯔꯝꯂꯕꯗꯤ ꯑꯩꯈꯣꯏꯒꯤ ꯏꯃꯨꯡꯅ ꯉꯁꯤ ꯃꯍꯤ ꯂꯥꯡꯕ ꯏꯃꯨꯡ ꯑꯃ ꯑꯣꯏꯔꯤꯕꯁꯦ ꯑꯣꯏꯔꯝꯂꯣꯏ꯫ ꯄꯨꯝꯅꯃꯛꯁꯦ ꯑꯩꯅ ꯊꯣꯛꯍꯟꯕꯅꯤ꯫ ꯑꯩꯅ ꯂꯥꯏꯔꯕꯕꯨ ꯍꯟꯊꯅ ꯌꯦꯡꯂꯨꯕꯗꯒꯤ ꯊꯣꯛꯂꯤꯕꯅꯤ꯫" ꯁꯅꯥꯔꯩꯗꯨ ꯅꯤꯡꯉꯝꯗꯅ ꯋꯥꯔꯤ ꯇꯧꯔꯤ꯫ ꯁꯣꯝꯗꯅ ꯂꯥꯏꯖꯗꯨ ꯐꯅꯦꯛ ꯊꯨꯞꯂꯤ꯫ ꯑꯌꯤꯡꯕꯤꯁꯨ ꯂꯥꯛꯂꯝꯃꯤ꯫ ꯂꯥꯏꯖ ꯑꯌꯤꯡꯕꯤ ꯂꯥꯛꯄ ꯎꯕꯗ, "ꯏꯇꯥ, ꯅꯪ ꯂꯥꯛꯂꯤꯔꯣ?" "ꯍꯣꯏ ꯏꯇꯥ꯫ ꯑꯗꯣ ꯑꯩ ꯀꯩ ꯄꯥꯡꯉꯣ ꯍꯥꯏꯅꯣ?" "ꯌꯥꯔꯦꯗ ꯏꯇꯥ, ꯀꯩꯝ ꯄꯥꯡꯗ꯭ꯔꯁꯨ꯫ ꯂꯨꯍꯣꯡꯕ ꯅꯨꯃꯤꯠꯇꯣ ꯉꯟꯅ ꯂꯥꯛꯑꯣ꯫" "ꯂꯥꯛꯇꯗꯤ ꯀꯩꯅꯣ, ꯏꯇꯥꯒꯤ ꯂꯨꯍꯣꯡꯕꯕꯣ꯫ ꯑꯗꯣ ꯏꯇꯥ, ꯄꯥꯎ ꯅꯨꯡꯉꯥꯏꯕ ꯑꯃ ꯇꯝꯕꯤꯌꯨꯔꯥ?" "ꯀꯩ ꯄꯥꯎꯅꯣ ꯏꯇꯥ?" "ꯍꯣ, ꯑꯗꯨꯕꯨꯔꯣ, ꯇꯥ ꯁꯥꯌꯣꯟꯍꯣꯏꯒꯤ ꯏꯃꯨꯡꯗꯣ ꯀꯥꯡꯈꯣꯡ ꯆꯥꯏꯔꯦ ꯍꯥꯏꯌꯦ꯫ ꯇꯥ ꯁꯥꯌꯣꯟꯒꯤ ꯅꯨꯄꯤꯗꯣ ꯌꯥꯝ ꯐꯠꯇ ꯃꯥꯜꯂꯦ꯫ ꯇꯥ ꯁꯥꯌꯣꯟꯒꯤ ꯃꯃꯥ ꯑꯍꯦꯟꯕ ꯄꯥꯝꯕꯤꯗꯣ ꯑꯗꯨꯒꯗꯣ ꯃꯁꯝ ꯐꯣꯏꯌꯦ꯫" "ꯑꯗꯨꯔꯣ ꯅꯪꯅ ꯅꯨꯡꯉꯥꯏꯕ ꯄꯥꯎ ꯍꯥꯏꯁꯦ?" "ꯁꯤ ꯅꯨꯡꯉꯥꯏꯕ ꯄꯥꯎ ꯅꯠꯇ꯭ꯔꯗꯤ ꯀꯩꯅꯣ? ꯇꯥ ꯁꯥꯌꯣꯟꯗꯣ ꯅꯪꯒꯤ ꯄꯥꯞꯅꯤ ꯃꯥꯅ ꯐꯪꯂꯤꯕꯗꯣ꯫ ꯍꯧꯖꯤꯛꯇꯤ ꯇꯥ ꯁꯥꯌꯣꯟꯁꯨ ꯌꯨꯗ ꯊꯛꯂꯒ ꯂꯩꯔꯦꯅ ꯍꯥꯏꯕꯅꯤ꯫" "ꯏꯇꯥ, ꯃꯥꯁꯨ ꯃꯥꯒꯤ ꯑꯋꯥꯕ ꯀꯣꯛꯄ ꯑꯣꯏꯔꯁꯅꯨ꯫ ꯐꯔꯦꯁꯦ, ꯏꯃꯥꯅ ꯁꯤꯡꯖꯨ ꯁꯨꯈꯤꯕꯅꯤ, ꯆꯥꯔꯨꯁꯤ ꯂꯥꯛꯑꯣ꯫" "ꯌꯥꯏꯅꯤ, ꯆꯥꯔꯨꯁꯤ꯫ ꯆꯥꯕꯒꯤꯅꯤ ꯍꯥꯏꯔꯗꯤ ꯑꯩꯈꯣꯏꯗꯤ ꯌꯥꯏ꯫" ꯑꯁꯤ ꯍꯥꯏꯗꯨꯅ ꯂꯥꯏꯖꯒ ꯑꯌꯤꯡꯕꯤꯒꯗꯨ ꯏꯃꯨꯡꯗ ꯆꯪꯈꯤ꯫ ꯑꯁꯨꯝꯅ ꯂꯥꯏꯖꯒ ꯔꯥꯖꯀꯨꯃꯥꯔ ꯊꯧꯕꯒꯁꯨ ꯆꯥꯎꯅ ꯂꯨꯍꯣꯡꯂꯝꯃꯤ꯫ ꯔꯥꯖꯀꯨꯃꯥꯔ ꯊꯧꯕꯅ ꯂꯥꯏꯖꯕꯨ ꯌꯥꯝ ꯂꯨꯅ ꯇꯧꯔꯝꯃꯤ꯫ ꯂꯩꯃꯇꯣꯟꯁꯨ ꯀꯣꯅꯨꯡꯗ ꯊꯝꯂꯝꯃꯤ꯫ ꯔꯥꯖꯀꯨꯃꯥꯔ ꯂꯥꯏꯖꯗ ꯌꯦꯡꯗꯨꯅ, "ꯂꯥꯏꯖ, ꯑꯩꯗꯤ ꯅꯪꯁꯦ ꯑꯩꯒꯤ ꯑꯣꯏꯕ ꯐꯪꯂꯔꯣꯏꯗ꯭ꯔꯥ ꯈꯜꯂꯨꯔꯕꯅꯤ꯫ ꯑꯗꯨꯕꯨ ꯏꯁꯣꯔꯅ ꯆꯥꯟꯕꯤꯗꯨꯅ ꯅꯪꯁꯦ ꯑꯩꯒꯤ ꯑꯣꯏꯕ ꯐꯪꯖꯔꯦ꯫" ꯂꯥꯏꯖ ꯅꯣꯛꯇꯨꯅ, "ꯏꯁꯣꯔꯅ ꯆꯥꯟꯕꯒꯤ ꯅꯠꯇꯤꯌꯦ, ꯔꯥꯖꯀꯨꯃꯥꯔꯅ ꯑꯅꯝ ꯀꯟꯕꯒꯤꯅꯤ꯫" ꯑꯁꯤ ꯍꯥꯏꯗꯨꯅ ꯔꯥꯖꯀꯨꯃꯥꯔꯒ ꯂꯥꯏꯖꯒꯗꯨ ꯅꯣꯛꯃꯤꯟꯅꯔꯝꯃꯤ꯫ ꯆꯍꯤ ꯈꯔꯒꯤ ꯃꯇꯨꯡ ꯂꯥꯏꯖꯗꯨ ꯃꯆꯥꯅꯨꯄꯥ ꯑꯃ ꯐꯪꯖꯔꯝꯃꯤ꯫ ꯃꯆꯥꯅꯨꯄꯥ ꯑꯃ ꯐꯪꯖꯕꯗ ꯔꯥꯖꯀꯨꯃꯥꯔ ꯊꯧꯕꯗꯨ ꯌꯥꯝꯅ ꯍꯔꯥꯎꯔꯝꯃꯤ꯫ ꯃꯇꯝ ꯈꯔꯒꯤ ꯇꯨꯡ ꯊꯧꯕꯅ ꯂꯩꯕꯥꯛ ꯑꯗꯨꯒꯤ ꯅꯤꯡꯊꯧ ꯑꯣꯏꯔꯝꯃꯤ꯫ ꯂꯥꯏꯖꯅ ꯃꯍꯥꯔꯥꯅꯤ ꯑꯣꯏꯗꯨꯅ ꯅꯨꯡꯉꯥꯏꯅ ꯄꯥꯟꯈꯤ꯫ ꯑꯍꯦꯟꯕꯗ ꯄꯥꯝꯂꯨꯕ ꯁꯅꯥꯔꯩ ꯃꯥꯒꯤ ꯏꯃꯨꯡꯗꯤ ꯀꯥꯡꯈꯣꯡ ꯆꯥꯏꯕ ꯏꯃꯨꯡ ꯍꯥꯏꯕꯗꯨ ꯑꯣꯏꯈꯤ꯫